mayambu ahanamuktada warina songgi maiketigi ikok nona taramna uksari ekhona ngasisu miyamgidamakta puduna laksari ekhona thajarak warida nanau mitlang warigi kunmathoi suba tangka ngasi tangka asidana warisina amuk kari kumdori bahabado mayam punna munu warisi amuk punna taminarsi tabirsi nanau mitlang warigi kunmathoi suba tangka lam khunu aduna masa pumba tingladuna laimaida tarag leiba matawudu uba matam masida milangse nakanda fattaba sarosinga lanthengna makayado loina lepkre lam khunu dik manak tamna yamathun paisilaki choksilaki aduga masa pumba tingduna tarag leiba lam khunu dubu mana lenghan haudokna ba yamna kan hone adabu lam khunu se karimta lengkitabane milangnadi mabu lengna bahaduna yamna kan masa se namhon makhong aduna haudoklami adubu ngamde tanja sida fattaba sarosinga se makhoi di yomsingkre akoi busida puna leikre aduga milang amadi lamkhunu se amuki hena maithiba pirage habig matagum makhoisinga se namsilakpani adubu nanau milang mahi se angakpagi masakni sarosinga sina phanakana namtharak matam sida pharage hadun hek lam matam sidani nanau milang makhong ani sina lamkhunu odo tingnaga taribado chapkre aduga khangchong chonghatkibani adubu chongkhali habadu bangai sarosinga sina phananaba yananaba yamna kan honaki mafmasimaktada lanthengna kayadu loina toloduna lamkhunu su puduna nanau bilang se yamna yangna paikibani shongkibani asom sangadig manungdagi amayusina yamna kan honaduna masu humang kang makai sarosinga duna nanau bilang adu phananaba taranabadi yamna kan masu shonkibani tawkibani sarosinga duna sumang asidagi paithokraba matam asida changoyodugi mayammuktadani labai khoigi lekai gi nupa do larik ahum madu paiduna mahak matom tingak mangnana kari matawno haibasu khangdu makai akiba amagi mawng matawda mahakse tumina letun lerami mafamase chekmo kari mata laukde ichik chik pa habadu oikre mamit aduna akoi bisita koire ledu yelei adu hojik kari gum ahong amata su u phangde nanau milang su udre aduga magi mitta khara khara uramba sarosing du su kari mata uraktabani akibada helaba nupa se larik adu yamna kanna chejena konsilli aduga hojikti mafam asidagi mahakse chenmana pharani haduna yamna yangna chenthorapani mahakna sumna chenthorapase asomgi sangmanung aduda laishon kanna soliba amaiba labaina mana mahi solaga laiba matam asida mangonda itilase phawbani yamna thuna amaiba labai mamit pangthore makhoi sangoy asomdagi chethokiba nupa ado pharage habigi matagu mahakse yamna yana chenthore mahi yamna haiba amaiba labaini khongthang ase yangna thangna chenthorapani adabu lairik konuna senkhiba nupa adudi makhoi lairik machilado afana ama lapkre mahangna chenthoroktuna haipetang lumdana makhoi konthong machindagi yeng matamadi nupa ase phana ama lapna khrabani chenthoroktuna tangi hatuna di mani khalli adabu a lairik machinda mi khara amchu tinduna hojik lairik konuna senkhiba nupa asiga wari saraga laibu mong matawase amaiba labaini urore masi ubudagi amaiba labaina oh mi meyam pulag lekrine ais ai jangubdi yararoi adudi ai kari tawgani wakhalse ngihaktang munna khanthara tungda hojik magi maningi ka adomda lai sanfum ka asida amukhanna amaiba labaise chalakpani ngasai wai lekai gi mising ado amasu ngamloi ki hajun chana ki busing ado makhoisu asomda wa khara tana bujani asigumba phattaba amai basina lekai sida sumaina adum olaga leiba mioi ka yamat awaba khotong thi batahan mase ekhoi kyam kuri yenaga legani magi mathakta ekhoi chapchan action lokalasi kariguma khara tawrasi hadun makhoise wa khana ramjani lairik puduna chelak punupa sinasu lekai gi mising du thengnabada mana thawai yamna wana hojik thengnakiba kudaki oiba warising ado manlirami yamna kina amaiba labai ki yumda sumangda oiriba tholiba thodoksing ado man loina tami ahanbada makhoi khara amana warising ado thajaba ngamdrabasu thongna yamna phabani haidon leidiba lekai dugi nupa khara amadi wari ado thajarabi masidagi saubri helab makhoi khara amana ekhoi karigino magi mathakta karimta tawdrisbo ekhoi ba sumna sum yenaga lesi haidibra nakhoi yadrabasu ekhoi khara amadi magi yumsi thugaigani asigumba lai sanaba migi yumda awana tahanmase yaroi mabu awafuna tahangadabani hadana makhoi khara amana thongna phana wa haiba khore masidagi mathang amasu manadana
ꯑꯃꯥꯏꯕ ꯂꯕꯩꯒꯤ ꯃꯊꯛꯇ ꯆꯞ ꯆꯥꯅ ꯇꯧꯐꯝ ꯊꯣꯛꯄ ꯊꯕꯛ ꯑꯗꯣ ꯇꯧꯔꯁꯤ ꯍꯥꯏꯗꯨꯅ ꯋꯥ ꯍꯥꯏꯅꯕ ꯍꯧꯔꯛꯏ꯫ ꯄꯟꯊꯗꯦ ꯃꯈꯣꯏꯁꯤꯡ ꯑꯗꯣ ꯑꯃꯠꯇ ꯑꯣꯏꯅ ꯃꯥꯟꯅꯗꯨꯅ ꯑꯃꯥꯏꯕ ꯂꯕꯩꯒꯤ ꯌꯨꯝꯗ ꯆꯠꯂꯁꯤ, ꯌꯨꯝ ꯈꯨꯗꯤꯡꯗꯒꯤ ꯃꯤ ꯑꯃꯃꯝ ꯊꯣꯔꯛꯀꯗꯕꯅꯤ, ꯃꯤ ꯑꯃꯃꯝ ꯌꯥꯎꯒꯗꯕꯅꯤ ꯍꯥꯏꯗꯨꯅ ꯍꯥꯏꯅꯗꯨꯅ ꯂꯩꯀꯥꯏ ꯑꯗꯨꯒꯤ ꯃꯤꯁꯤꯡ ꯄꯪꯀꯧꯗ ꯀꯧꯕ ꯍꯧꯅꯔꯦ꯫ ꯃꯇꯝ ꯑꯁꯦ ꯑꯉꯥꯟꯕ ꯃꯇꯝꯅꯤꯀꯣ ꯍꯥꯏꯔꯤꯕꯁꯦ꯫ ꯑꯁꯣꯝꯗꯅ ꯑꯃꯥꯏꯕ ꯂꯕꯩꯅ ꯌꯥꯝꯅ ꯀꯟꯅ ꯁꯣꯟꯗꯨꯅ ꯉꯁꯥꯏ ꯃꯤꯠꯂꯪꯕꯨ ꯇꯥꯟꯈꯤꯕ ꯁꯔꯣꯏꯁꯤꯡ ꯑꯗꯣ ꯐꯪꯗ꯭ꯔ ꯃꯥꯜꯂꯦ꯫ ꯃꯥꯒꯤ ꯃꯍꯩ ꯁꯣꯟꯕ ꯃꯇꯝ ꯑꯁꯤꯗ ꯃꯥꯒꯤ ꯃꯅꯥꯛ ꯇꯝꯅ ꯑꯃꯨꯛ ꯍꯟꯅ ꯁꯔꯣꯏꯁꯤꯡ ꯑꯗꯣ ꯄꯥꯏꯗꯨꯅ ꯂꯥꯛꯈꯤꯔꯝꯃꯤ꯫ ꯃꯁꯤꯗꯒꯤ ꯑꯉꯥꯟꯕ ꯃꯇꯝ ꯑꯁꯤꯗ ꯊꯕꯛꯁꯤꯡ ꯑꯁꯦ ꯃꯥꯏꯊꯤꯕ ꯅꯪꯂꯒꯅꯤ꯫ ꯍꯣꯔꯦꯟꯒꯤ ꯃꯝꯂꯛꯄ ꯃꯇꯝ ꯑꯗꯨ ꯉꯥꯏꯔꯒꯦ ꯍꯥꯏꯗꯨꯅ ꯃꯥꯒꯤ ꯂꯥꯏ ꯁꯥꯟꯅꯕꯒꯤ ꯊꯕꯛꯁꯤꯡ ꯑꯁꯦ ꯂꯣꯏꯁꯤꯜꯂꯗꯨꯅ ꯌꯥꯝꯅ ꯊꯨꯅ ꯂꯣꯏꯁꯤꯜꯂꯕ ꯇꯨꯡꯗ ꯑꯃꯥꯏꯕ ꯂꯕꯩꯁꯦ ꯑꯃꯨꯛ ꯍꯟꯅ ꯃꯈꯣꯏꯒꯤ ꯌꯨꯝꯒꯤ ꯁꯨꯃꯥꯡꯂꯣꯝꯗ ꯊꯣꯛꯂꯛꯄꯅꯤ꯫ ꯑꯗꯨꯕꯨ ꯃꯥꯅ ꯁꯨꯃꯥꯡ ꯌꯧꯔꯛꯄ ꯃꯇꯝ ꯑꯁꯤꯗ ꯑꯁꯣꯝꯗ ꯂꯥꯞꯅ ꯂꯩꯔꯛ ꯑꯗꯨꯒꯤ ꯃꯆꯤꯟꯂꯣꯝꯗ ꯃꯤ ꯋꯥ ꯖꯧꯖꯧ ꯉꯥꯡꯅꯔꯤꯕ ꯃꯈꯣꯏꯁꯤꯡ ꯂꯥꯛꯄꯒꯤ ꯈꯣꯟꯖꯦꯜꯁꯤꯡ ꯑꯗꯣ ꯑꯃꯥꯏꯕ ꯂꯕꯩꯅ ꯇꯥꯔꯝꯃꯤ꯫ ꯇꯞꯅ ꯄꯥꯛꯊꯗꯨꯅ ꯈꯣꯡꯊꯥꯡ ꯇꯞꯅ ꯇꯞꯅ ꯊꯥꯡꯗꯨꯅ ꯃꯈꯣꯏꯁꯤꯡꯁꯤꯅ ꯇꯧꯔꯤꯕꯁꯤ ꯀꯔꯤꯅꯣ ꯍꯥꯏꯗꯨꯅ ꯌꯦꯡꯂꯒꯦ ꯃꯇꯥꯒꯨꯝ ꯑꯃꯥꯏꯕ ꯂꯕꯩ ꯁꯦꯀꯧ ꯁꯦꯀꯧ ꯂꯥꯛꯏ꯫ ꯑꯗꯨꯒ ꯃꯈꯣꯏꯒꯤ ꯃꯃꯥꯡꯒꯤ ꯏꯪꯈꯣꯜꯒꯤ ꯀꯥꯆꯤꯜ ꯑꯃꯗꯒꯤ ꯃꯥꯅ ꯄꯥꯛꯊꯗꯨꯅ ꯌꯦꯡꯉꯤ꯫ ꯃꯈꯨꯠꯇ ꯆꯩ ꯄꯥꯏꯕꯁꯨ ꯌꯥꯎꯔꯦ, ꯌꯣꯠ ꯄꯥꯏꯕꯁꯨ ꯌꯥꯎꯔꯦ꯫ ꯉꯁꯤꯗꯤ ꯑꯃꯥꯏꯕꯒꯤ ꯌꯨꯝ ꯊꯨꯒꯥꯏꯒꯗꯕꯅꯤ ꯍꯥꯏꯗꯨꯅ ꯃꯈꯣꯏ ꯈꯔ ꯑꯃꯅ ꯂꯥꯎ ꯂꯥꯎꯗꯨꯅ ꯆꯪꯂꯛꯇ꯭ꯔꯤ ꯑꯁ꯭ꯋꯥꯏ ꯃꯆꯤꯟꯋꯥꯏꯗ ꯂꯦꯞꯂꯒ ꯂꯩꯔꯤꯕꯁꯦ ꯑꯃꯥꯏꯕ ꯂꯕꯩꯅ ꯂꯣꯏꯅ ꯎꯔꯦ꯫ ꯃꯁꯤꯗꯒꯤ ꯃꯤꯌꯥꯝꯒꯤ ꯏꯍꯧ ꯍꯥꯏꯕꯁꯤꯗꯤ ꯊꯤꯡꯂꯨꯕ ꯌꯥꯕ ꯅꯠꯇꯦ꯫ ꯃꯥꯅ ꯂꯥꯏ ꯁꯥꯟꯅꯕ ꯐꯅ ꯍꯩꯕ ꯇꯥꯔꯕꯁꯨ ꯍꯧꯖꯤꯛ ꯃꯗꯨ ꯇꯧꯔꯨꯕ ꯌꯥꯕ ꯅꯠꯇꯦ ꯍꯥꯏꯕꯒꯤ ꯋꯥꯈꯜ ꯑꯃꯗ ꯑꯃꯥꯏꯕ ꯂꯕꯩꯁꯦ ꯀꯔꯤ ꯇꯧꯁꯤꯒꯦ ꯍꯥꯏꯗꯨꯅ ꯃꯥꯁꯤ ꯋꯥꯈꯜ ꯈꯜꯂꯛꯏ꯫ ꯄꯟꯊꯗꯦ ꯌꯥꯝꯅ ꯊꯨꯅ ꯃꯥꯒꯤ ꯂꯥꯏ ꯁꯥꯟꯅꯐꯝ ꯀꯥ ꯑꯁꯣꯝ ꯇꯝꯅ ꯆꯦꯟꯈꯤꯔꯝꯃꯤ꯫ ꯍꯧꯖꯤꯛꯇꯤ ꯄꯣꯠꯆꯩꯁꯤꯡ ꯆꯥꯏꯔꯤꯕꯁꯤꯡ ꯑꯗꯣ ꯂꯣꯏꯁꯤꯟꯕꯁꯨ ꯉꯝꯗ꯭ꯔꯦ꯫ ꯑꯗꯨꯕꯨ ꯃꯥꯒꯤ ꯇꯉꯥꯏꯐꯗꯕ ꯄꯣꯠꯂꯝꯁꯤꯡ ꯑꯗꯨꯗꯤ ꯃꯥꯅ ꯈꯥꯎꯖꯣꯝ ꯑꯃ ꯌꯣꯝꯁꯤꯟꯈ꯭ꯔꯦ꯫ ꯑꯗꯨꯒ ꯄꯨꯒꯗꯕ ꯆꯪꯒꯗꯕ ꯄꯣꯠꯂꯝꯁꯤꯡ ꯑꯗꯣ ꯂꯣꯏꯅ ꯌꯣꯝꯁꯤꯜꯂꯕ ꯇꯨꯡꯗ ꯃꯥꯒꯤ ꯌꯨꯝꯖꯥꯎꯔꯣꯝꯗ ꯆꯪꯂꯛꯏ꯫ ꯑꯗꯨꯒ ꯂꯣꯠꯂꯒ ꯊꯝꯕ ꯂꯥꯏꯔꯤꯛ ꯈꯔ ꯑꯃꯁꯨ ꯃꯥꯅ ꯌꯣꯝꯁꯤꯟꯈ꯭ꯔꯦ꯫ ꯑꯗꯨꯕꯨ ꯍꯧꯖꯤꯛꯇꯤ ꯑꯃꯥꯏꯕ ꯂꯕꯩ ꯃꯈꯣꯏꯒꯤ ꯌꯨꯝꯒꯤ ꯃꯅꯤꯡ ꯑꯗꯣ ꯐꯥꯎꯗꯨꯅ ꯑꯁꯣꯝ ꯃꯅꯤꯡ ꯂꯩꯔꯛ ꯑꯃꯗꯒꯤ ꯃꯍꯥꯛꯁꯦ ꯐꯤ ꯀꯨꯞꯁꯤꯜꯂꯒ ꯆꯦꯟꯈꯤꯕꯅꯤ꯫ ꯃꯤꯁꯤꯡ ꯑꯗꯣ ꯍꯧꯖꯤꯛꯇꯤ ꯄꯨꯟꯅ ꯌꯣꯝꯁꯤꯜꯂꯛꯂꯦ ꯑꯃꯥꯏꯕ ꯂꯕꯩꯒꯤ ꯁꯨꯃꯥꯡ ꯑꯗꯨ ꯌꯧꯔꯨꯔꯦ꯫ ꯁꯨꯃꯥꯡ ꯑꯗꯨ ꯌꯧꯔꯛꯄ ꯃꯇꯝ ꯑꯁꯤꯗ ꯑꯍꯜ ꯈꯔ ꯑꯃꯅ ꯂꯕꯩ ꯂꯕꯩ ꯍꯥꯏꯗꯨꯅ ꯌꯥꯝꯅ ꯀꯟꯅ ꯀꯟꯅ ꯀꯧꯏ꯫ ꯑꯗꯨꯕꯨ ꯂꯕꯩꯗꯤ ꯆꯦꯟꯈ꯭ꯔꯕꯅꯤ, ꯃꯐꯝ ꯑꯁꯤꯗ ꯂꯩꯕ ꯅꯠꯇꯦ꯫ ꯃꯁꯤꯗꯒꯤ ꯇꯥꯃꯜꯂꯛꯇ꯭ꯔꯕꯗ ꯃꯈꯣꯏ ꯅꯍꯥ ꯈꯔ ꯑꯃꯅꯁꯨ ꯃꯥꯃ ꯃꯥꯃ ꯍꯥꯏꯗꯨꯅ ꯌꯥꯝꯅ ꯀꯟꯅ ꯀꯟꯅ ꯀꯧꯏ, ꯊꯣꯛꯂꯛꯎ ꯋꯥꯔꯤ ꯁꯥꯟꯅꯁꯤ꯫ ꯉꯁꯤꯒꯤ ꯅꯨꯃꯤꯠꯇ ꯃꯥꯃꯅ ꯑꯆꯨꯝꯕ ꯑꯁꯦꯡꯕꯗꯨ ꯍꯥꯏꯗꯕ ꯇꯥꯔꯕꯗꯤ ꯃꯥꯃꯒꯤ ꯌꯨꯝ ꯑꯁꯤ ꯊꯨꯒꯥꯏꯒꯅꯤ ꯍꯥꯏꯗꯨꯅ ꯃꯈꯣꯏꯁꯤꯡ ꯑꯁꯤ ꯋꯥ ꯀꯟꯅ ꯀꯟꯅ ꯍꯥꯏꯅꯔꯛꯄꯅꯤ꯫ ꯃꯈꯣꯏ ꯂꯥꯛꯂꯤꯕꯁꯤꯡ ꯑꯁꯤꯒꯤ ꯃꯔꯛꯇ ꯉꯁꯥꯏ ꯂꯥꯏꯔꯤꯛ ꯄꯨꯗꯨꯅ ꯆꯦꯟꯈꯤꯕ ꯅꯨꯄꯥ ꯑꯗꯨꯗꯤ ꯌꯥꯎꯕ ꯅꯠꯇꯦ꯫ ꯃꯍꯥꯛꯇꯤ ꯃꯥꯒꯤ ꯌꯨꯝꯗ ꯅꯨꯄꯤ ꯑꯗꯨꯒ ꯋꯥꯔꯤ ꯁꯥꯟꯅꯗꯨꯅ ꯀꯔꯤ ꯇꯧꯁꯤꯒꯦ, ꯀꯔꯤ ꯊꯧꯔꯥꯡ ꯂꯧꯈꯠꯁꯤꯒꯦ ꯍꯥꯏꯗꯨꯅ ꯀꯤꯅ ꯀꯤꯅ ꯋꯥꯔꯤ ꯇꯥꯟꯅꯔꯒ ꯂꯩꯍꯧꯔꯤꯕꯅꯤ꯫ ꯑꯃꯥꯏꯕ ꯂꯕꯩꯅ ꯌꯨꯝ ꯑꯁꯤꯗ ꯂꯩꯇꯕꯅꯤꯅ ꯃꯈꯣꯏꯅ ꯐꯅ ꯂꯥꯎ ꯈꯣꯡꯂꯕꯁꯨ ꯀꯅꯥꯝꯇ ꯊꯣꯔꯛꯇ꯭ꯔꯕꯗ ꯃꯥꯒꯤ ꯌꯨꯝ ꯑꯁꯤꯒꯤ ꯃꯅꯨꯡꯗ ꯆꯪꯉꯨ, ꯀꯅꯥ ꯀꯅꯥ ꯂꯩꯒꯦ ꯌꯦꯡꯉꯨ ꯍꯥꯏꯗꯨꯅ ꯃꯈꯣꯏ ꯃꯤ ꯈꯔ ꯑꯃ ꯆꯪꯈ꯭ꯔꯦ, ꯀꯣꯏꯊꯤ ꯊꯤꯔꯝꯃꯤ꯫ ꯃꯅꯤꯡ ꯃꯌꯥꯗꯁꯨ ꯀꯣꯏꯆꯠ ꯆꯠꯇꯨꯅ ꯀꯣꯏꯊꯤ ꯊꯤꯕ ꯀꯌꯥ ꯑꯃ ꯇꯧꯔꯤ꯫ ꯑꯗꯨꯕꯨ ꯀꯅꯥ ꯑꯃꯠꯇ ꯂꯩꯇ꯭ꯔꯦ꯫ ꯌꯨꯝꯖꯥꯎ ꯑꯁꯤꯒꯤ ꯃꯅꯨꯡꯗꯗꯤ ꯃꯈꯣꯏꯅ ꯊꯤꯕ ꯃꯇꯝ ꯑꯁꯤꯗ ꯀꯔꯤꯒꯨꯝꯕ ꯄꯣꯠꯁꯛ ꯑꯃꯠꯇꯗꯤ ꯊꯦꯡꯅꯗꯦ꯫ ꯑꯗꯨꯕꯨ ꯂꯤꯔꯕ ꯃꯜꯂꯕ ꯄꯣꯠꯁꯛ ꯀꯌꯥ ꯑꯃꯗꯤ ꯎꯗꯤ ꯎꯏ꯫ ꯑꯗꯨꯕꯨ ꯊꯣꯏꯅ ꯍꯦꯟꯅ ꯈꯜꯂꯨꯗꯦ꯫ ꯃꯅꯤꯡꯂꯣꯝꯗ ꯑꯃꯨꯛ ꯂꯥꯛꯇꯨꯅ ꯃꯥꯒꯤ ꯑꯃꯟꯕ ꯁꯪ ꯑꯗꯨꯒꯤ ꯃꯅꯨꯡꯗ ꯃꯈꯣꯏ ꯃꯤ ꯈꯔ ꯑꯃꯅ ꯆꯪꯂꯨꯕ ꯃꯇꯝꯗꯗꯤ ꯑꯍꯥꯟꯕ ꯆꯪꯂꯨꯕ ꯃꯤꯁꯤꯡ ꯑꯗꯣ ꯀꯟꯅ ꯂꯥꯎꯗꯨꯅ ꯃꯈꯣꯏ ꯆꯦꯟꯊꯣꯔꯛꯏ꯫ ꯆꯦꯟꯊꯣꯔꯛꯄꯗꯒꯤ ꯃꯈꯣꯏ ꯃꯤ ꯈꯔ ꯑꯃ ꯆꯦꯟꯁꯤꯜꯂꯛꯏ꯫ ꯀꯩꯗꯧꯔꯦ, ꯀꯔꯤ ꯂꯩꯔꯦ ꯍꯥꯏꯗꯨꯅ ꯍꯪꯕ ꯃꯇꯝ ꯑꯁꯤꯗ ꯏꯁ ꯑꯁꯤꯒꯤ ꯃꯅꯨꯡꯁꯤꯗꯤ ꯌꯥꯝ ꯁꯥꯊꯤ ꯍꯥꯏꯗꯨꯅ ꯍꯥꯏꯔꯛꯏ꯫ ꯋꯥꯗꯨ ꯍꯥꯏꯔꯛꯄꯗ ꯈꯔ ꯑꯃꯅ ꯀꯔꯤ ꯂꯩꯕꯅꯣꯅꯦ, ꯃꯅꯨꯡꯗꯕꯨ ꯀꯔꯤ ꯂꯩꯕꯅꯣ, ꯑꯩꯈꯣꯏ ꯌꯦꯡꯒꯦ ꯍꯥꯏꯗꯨꯅ ꯃꯤ ꯈꯔ ꯑꯃꯁꯨ ꯆꯪꯁꯤꯜꯂꯛꯏ꯫ ꯃꯅꯨꯡ ꯑꯁꯦ ꯃꯤ ꯐꯅꯌꯥꯝꯅ ꯌꯥꯝꯈ꯭ꯔꯦ꯫ ꯆꯪꯁꯤꯟꯗꯨꯅ ꯌꯦꯡꯂꯨꯕ ꯃꯇꯝꯗꯗꯤ ꯁꯥꯊꯤꯔꯕ ꯑꯀꯤꯕ ꯐꯪꯕ ꯄꯣꯠꯁꯛ ꯀꯌꯥ ꯑꯃ ꯂꯩꯔꯝꯃꯤ꯫ ꯑꯗꯨꯁꯨ ꯑꯩꯈꯣꯏ ꯇꯥꯏꯕꯪ ꯃꯤꯑꯣꯏꯕꯒꯤꯇ ꯅꯠꯇꯅ ꯁꯥ ꯁꯟꯒꯤ ꯁꯔꯨ ꯁꯌꯥꯡ ꯐꯥꯎꯕ ꯌꯥꯎꯔꯤꯕꯅꯤ꯫ ꯑꯩꯈꯣꯏ ꯇꯥꯏꯕꯪ ꯃꯤꯑꯣꯏꯕꯒꯤ ꯁꯥꯗꯣꯡ ꯀꯔꯤꯃꯠꯇ ꯌꯥꯎꯗ꯭ꯔꯕ ꯀꯣꯛꯀꯤ ꯇꯨꯝꯕ ꯑꯀꯥꯏꯕ ꯑꯃꯅꯤꯁꯨ ꯂꯩꯔꯝꯃꯤ꯫ ꯑꯗꯨꯒ ꯁꯟꯒꯤ ꯃꯀꯣꯛ, ꯃꯈꯣꯏꯁꯨ ꯁꯥꯗꯣꯡ ꯀꯔꯤꯃꯠꯇ ꯌꯥꯎꯗ꯭ꯔꯕꯅꯤ, ꯁꯔꯨꯇ ꯁꯔꯨ ꯉꯥꯏꯔꯕ ꯃꯀꯣꯛ ꯑꯗꯨꯁꯨ ꯂꯩꯔꯝꯃꯤ꯫ ꯃꯗꯨꯁꯤꯡ ꯑꯗꯨ ꯎꯕꯗ ꯃꯈꯣꯏ ꯈꯔ ꯑꯗꯨ ꯀꯤꯕꯅꯤ, ꯉꯛꯁꯨ ꯉꯛꯄꯅꯤ꯫ ꯃꯁꯤꯗꯒꯤ ꯌꯣꯠ ꯊꯥꯡ ꯄꯥꯏꯔꯤꯕꯁꯤꯡ ꯑꯗꯨꯅ ꯃꯁꯤꯒꯨꯝꯕ ꯐꯠꯇꯕ ꯊꯕꯛ ꯑꯁꯦ ꯃꯥꯅ ꯃꯇꯝ ꯀꯨꯏꯅ ꯇꯧꯔꯒ ꯂꯥꯛꯄꯅꯤꯅꯦ, ꯃꯤꯑꯣꯏ ꯀꯌꯥ ꯑꯁꯤ ꯃꯥꯅ ꯋꯥꯍꯟꯕꯅꯦꯕ, ꯃꯁꯤ ꯊꯨꯒꯥꯏꯒꯗꯕꯅꯤ ꯍꯥꯏꯗꯨꯅ ꯍꯧꯖꯤꯛꯇꯤ ꯃꯅꯨꯡ ꯑꯗꯣ ꯍꯦꯛꯇ ꯖꯂꯥꯝ ꯕꯦꯂꯥꯝ ꯁꯥꯕ ꯃꯈꯩ ꯂꯣꯏꯅ ꯊꯨꯒꯥꯏꯔꯝꯃꯤ, ꯃꯥꯡ ꯇꯥꯍꯜꯂꯝꯃꯤ꯫ ꯑꯁꯨꯝꯅ ꯊꯨꯒꯥꯏꯕ ꯌꯥꯕ ꯊꯨꯒꯥꯏꯔꯦ, ꯃꯥꯡ ꯇꯥꯍꯟꯕ ꯌꯥꯕ ꯇꯥꯍꯜꯂꯦ꯫ ꯃꯅꯤꯡꯒꯤ ꯁꯪ ꯑꯁꯤꯃꯗꯤ ꯂꯣꯏꯅ ꯊꯨꯒꯥꯏꯔꯁꯤ, ꯁꯤꯕ ꯐꯥꯎ ꯁꯤꯗꯣꯛꯂꯝꯃꯁꯤ ꯍꯥꯏꯗꯨꯅ ꯃꯈꯣꯏ ꯈꯔ ꯑꯗꯨꯅ ꯁꯤꯗꯣꯛꯂꯝꯃꯤ꯫ ꯌꯨꯝꯖꯥꯎ ꯑꯗꯨꯕꯨꯗꯤ ꯃꯈꯣꯏꯅ ꯊꯤꯕ ꯌꯥꯕ ꯊꯤꯕꯗ
ꯌꯥꯝꯅ ꯑꯔꯨꯕ ꯄꯣꯠꯁꯛ ꯀꯔꯤꯃꯇ ꯊꯦꯡꯅꯗꯕꯅꯤꯅ ꯃꯁꯤꯃꯗꯤ ꯃꯩ ꯊꯥꯔꯒꯨꯝꯁꯤ ꯃꯩ ꯊꯥꯕ ꯍꯥꯏꯕꯁꯤ ꯑꯐꯕ ꯊꯕꯛ ꯅꯠꯇꯦ ꯑꯗꯨꯕꯨ ꯈꯔ ꯃꯈꯩꯗꯤ ꯊꯨꯒꯥꯏꯔꯝꯁꯤ ꯍꯥꯏꯗꯨꯅ ꯑꯗꯨꯁꯨ ꯈꯔ ꯊꯨꯒꯥꯏꯔꯝꯃꯤ ꯃꯅꯤꯡꯒꯤ ꯁꯪ ꯑꯗꯨꯃꯗꯤ ꯊꯨꯒꯥꯏꯕꯇ ꯅꯠꯇꯅ ꯂꯣꯏꯅ ꯁꯤꯗꯣꯛꯈ꯭ꯔꯦ ꯄꯨꯡꯇꯣꯏ ꯇꯣꯏꯈ꯭ꯔꯦ ꯄꯨꯡꯀꯥꯏ ꯀꯥꯏꯈ꯭ꯔꯦ ꯃꯇꯧ ꯑꯁꯨꯝꯅ ꯁꯥꯎꯔꯕ ꯃꯤꯌꯥꯝ ꯑꯗꯨꯅ ꯃꯐꯝ ꯑꯗꯨꯕꯨ ꯐꯅꯌꯥꯝꯅ ꯃꯥꯡ ꯇꯥꯍꯜꯂꯝꯂꯕ ꯇꯨꯡꯗꯗꯤ ꯍꯧꯖꯤꯛ ꯃꯈꯣꯏ ꯄꯨꯟꯅ ꯂꯥꯛꯅꯈ꯭ꯔꯦ ꯅꯨꯡꯊꯤꯜꯒꯤ ꯃꯇꯝꯗꯁꯨ ꯃꯤꯇꯤꯡ ꯇꯧꯒꯗꯕꯅꯤ ꯑꯃꯥꯏꯕ ꯂꯕꯩꯅ ꯌꯨꯝꯗ ꯍꯜꯂꯛꯂꯕ ꯃꯇꯝꯗ ꯃꯥꯒ ꯋꯥꯔꯤ ꯁꯥꯒꯗꯕꯅꯤ ꯆꯞ ꯆꯥꯅ ꯃꯉꯣꯟꯗ ꯃꯁꯤꯒꯨꯝꯕ ꯊꯕꯛ ꯑꯁꯦ ꯑꯃꯨꯛ ꯍꯟꯅ ꯇꯧꯗꯅꯕ ꯍꯥꯏꯒꯗꯕꯅꯤ ꯌꯥꯗꯕ ꯇꯥꯔꯕꯗꯤ ꯈꯨꯜ ꯑꯁꯤꯗ ꯃꯍꯥꯛ ꯂꯩꯕ ꯌꯥꯔꯣꯏ ꯇꯥꯟꯊꯣꯛꯀꯗꯕꯅꯤ ꯍꯥꯏꯗꯨꯅ ꯃꯈꯣꯏꯁꯦ ꯋꯥ ꯈꯔꯁꯨ ꯍꯥꯏꯅꯔꯝꯃꯤ ꯂꯕꯩꯅ ꯑꯃꯨꯛ ꯀꯔꯤ ꯀꯝꯗꯧꯔꯤ ꯃꯍꯥꯛꯇꯤ ꯃꯥꯒꯤ ꯌꯨꯝ ꯃꯥꯒꯤ ꯂꯝ ꯑꯁꯦ ꯑꯁꯨꯛꯀꯤ ꯃꯇꯤꯛ ꯌꯥꯝꯃꯤ ꯍꯥꯏꯕꯗꯨꯅꯤ ꯂꯝꯅ ꯆꯠꯈ꯭ꯔꯒꯅ ꯃꯥꯒꯤ ꯇꯣꯉꯥꯟꯅ ꯂꯥꯏ ꯁꯥꯟꯅꯐꯝ ꯃꯆꯤ ꯃꯌꯥ ꯀꯥꯆꯤꯟ ꯀꯣꯌꯥ ꯌꯥꯝꯅ ꯂꯩꯔꯤ ꯃꯤ ꯀꯅꯥꯃꯠꯇꯅ ꯎꯗꯕ ꯆꯤꯡꯈꯣꯡ ꯆꯤꯡꯌꯥꯗ ꯃꯍꯥꯛꯅ ꯁꯪ ꯃꯆꯥ ꯃꯆꯥ ꯁꯥꯔꯒ ꯊꯝꯕꯁꯨ ꯑꯗꯨꯃꯛ ꯂꯩꯇꯕ ꯅꯠꯇꯦ ꯂꯩꯔꯤꯕꯅꯤ ꯑꯃꯗ ꯊꯣꯛꯈ꯭ꯔꯁꯨ ꯑꯃꯗ ꯌꯥꯅꯅꯕ ꯂꯝꯕꯤ ꯑꯁꯦ ꯃꯥꯒꯤꯗꯤ ꯌꯥꯝꯅ ꯂꯩꯔꯤꯕꯅꯤ ꯃꯁꯤꯃꯛꯅꯅꯤ ꯃꯥꯅ ꯈꯥꯎꯌꯣꯝ ꯑꯗꯨ ꯄꯨꯗꯨꯅ ꯆꯦꯜꯂꯤꯕꯁꯦ ꯃꯥꯒꯤ ꯆꯤꯡꯌꯥꯗ ꯁꯪ ꯃꯆꯥ ꯑꯃꯁꯨ ꯂꯩꯔꯤ ꯃꯗꯨꯒꯤ ꯃꯅꯥꯛ ꯇꯝꯅ ꯆꯦꯜꯂꯤꯕꯅꯤ ꯁꯪ ꯑꯗꯨꯒꯤ ꯃꯅꯥꯛ ꯌꯧꯔꯕꯗ ꯍꯨꯃꯥꯡꯅ ꯄꯨꯡꯆꯣꯠ ꯆꯣꯠꯂꯕ ꯑꯃꯥꯏꯕ ꯂꯕꯩꯁꯦ ꯋꯥꯕꯅ ꯈꯝ ꯊꯦꯡꯉꯤ ꯁꯪ ꯑꯁꯤꯒꯤ ꯃꯅꯨꯡꯗ ꯇꯝꯅ ꯆꯪꯉꯤ ꯄꯣꯠꯆꯩꯁꯤꯡ ꯑꯗꯨ ꯊꯝꯃꯤ ꯑꯗꯨꯒ ꯊꯣꯛꯂꯛꯇꯨꯅ ꯁꯪ ꯑꯗꯨꯗꯒꯤ ꯈꯔ ꯂꯥꯞꯅ ꯂꯩꯔꯤꯕ ꯂꯧꯁꯤꯡ ꯑꯗꯨꯗ ꯃꯤ ꯂꯥꯛꯄ꯭ꯔꯥ ꯀꯅꯥ ꯃꯤꯅ ꯃꯥ ꯂꯥꯛꯄꯁꯦ ꯎꯍꯧꯕꯅꯣ ꯍꯥꯏꯗꯨꯅ ꯃꯥꯅ ꯌꯦꯡꯉꯤ ꯀꯅꯥꯒꯨꯝꯕ ꯑꯃꯠꯇꯁꯨ ꯂꯩꯕ ꯎꯗ꯭ꯔꯦ ꯉꯥꯏꯍꯥꯛꯇꯪ ꯐꯝꯊꯩ ꯁꯥꯎꯕꯅꯁꯨ ꯃꯁꯥ ꯄꯨꯝꯕ ꯅꯤꯛꯂꯕꯅꯤ ꯃꯥꯒꯤ ꯊꯕꯛ ꯊꯧꯔꯝ ꯈꯨꯗꯤꯡꯃꯛꯇ ꯑꯌꯦꯠ ꯑꯄꯟ ꯀꯌా ꯑꯃ ꯂꯥꯛꯄ ꯅꯥꯀꯜ ꯑꯃꯗꯅ ꯃꯥꯅ ꯃꯍꯩ ꯀꯌꯥ ꯑꯃ ꯁꯥꯟꯅꯔꯕꯁꯨ ꯃꯥꯒꯤ ꯃꯍꯩꯁꯤꯡ ꯑꯗꯨꯕꯨ ꯃꯥꯏꯊꯤꯕ ꯄꯤꯕ ꯉꯝꯕ ꯂꯥꯏꯅꯤ ꯈꯪꯗꯕ ꯀꯔꯤꯅꯣ ꯈꯪꯗꯕ ꯑꯃꯁꯨ ꯌꯦꯜꯂꯛꯄꯁꯤꯗ ꯑꯃꯥꯏꯕ ꯂꯕꯩꯁꯦ ꯍꯦꯟꯅꯁꯨ ꯋꯥꯕꯅꯤ ꯃꯁꯤꯒꯤꯁꯨ ꯃꯊꯛꯇ ꯃꯈꯣꯏꯒꯤ ꯂꯩꯀꯥꯏꯒꯤ ꯃꯤꯁꯤꯡꯅ ꯃꯥꯒꯤ ꯃꯊꯛꯇ ꯇꯧꯔꯤꯕ ꯊꯕꯛꯁꯤꯡ ꯑꯁꯤꯗ ꯃꯥꯅ ꯉꯝꯕ ꯊꯕꯛꯁꯨ ꯇꯧꯔꯒꯦ ꯉꯁꯤꯗꯤ ꯂꯩꯀꯥꯏꯒꯤ ꯃꯤ ꯑꯣꯏꯔꯕꯁꯨ ꯁꯛ ꯃꯥꯏ ꯀꯔꯤꯃꯇ ꯌꯦꯡꯉꯔꯣꯏ ꯃꯈꯣꯏꯕꯨꯁꯨ ꯋꯥꯍꯜꯂꯒꯦ ꯍꯥꯏꯕꯒꯤ ꯋꯥꯈꯜꯁꯦ ꯑꯃꯥꯏꯕ ꯂꯕꯩꯅ ꯈꯜꯂꯤꯕꯅꯤ ꯂꯕꯩꯒꯤ ꯋꯥꯈꯜ ꯑꯁꯤ ꯌꯦꯡꯉꯨ ꯃꯥꯅ ꯇꯧꯔꯤꯕ ꯊꯕꯛ ꯑꯁꯦ ꯃꯇꯝ ꯑꯁꯨꯛ ꯀꯨꯏꯅ ꯇꯧꯔꯛꯂꯤꯕꯁꯦ ꯑꯐꯕ ꯀꯔꯤꯃꯇ ꯌꯥꯎꯕ ꯅꯠꯇꯦ ꯑꯗꯨꯕꯨ ꯍꯧꯖꯤꯛ ꯐꯥꯎꯕ ꯃꯁꯥꯅ ꯇꯧꯔꯤꯕ ꯊꯕꯛ ꯑꯁꯦ ꯑꯆꯨꯝꯕꯅꯤ ꯍꯥꯏꯅ ꯈꯟꯗꯨꯅ ꯍꯧꯖꯤꯛ ꯃꯥꯒꯤ ꯃꯊꯛꯇ ꯀꯔꯤꯒꯨꯝꯕ ꯑꯃꯇꯪ ꯇꯧꯔꯛꯄ ꯃꯇꯝ ꯑꯁꯤꯗ ꯃꯈꯣꯏꯒꯤ ꯃꯊꯛꯇ ꯂꯥꯟꯗꯥꯅꯕ ꯂꯃꯟ ꯈꯨꯝꯅꯕꯁꯨ ꯃꯥꯅ ꯁꯤꯟꯖꯔꯤ ꯀꯌꯥꯗ ꯐꯠꯈꯤꯗꯕ ꯋꯥꯈꯜꯅꯤ ꯌꯦꯡꯉꯨ ꯑꯁꯨꯝꯅ ꯃꯥꯒꯤ ꯄꯨꯔꯛꯈꯤꯕ ꯄꯣꯠꯆꯩꯁꯤꯡ ꯑꯗꯣ ꯂꯣꯏꯅ ꯄꯥꯟꯈꯠꯂꯤ ꯅꯥꯀꯜ ꯑꯃꯗꯅ ꯑꯃꯨꯛ ꯀꯔꯤ ꯀꯝꯗꯧꯔꯤ ꯅꯅꯥꯎ ꯁꯨꯃꯤꯂꯥꯅ ꯉꯁꯤꯒꯤ ꯑꯌꯨꯛ ꯑꯉꯟꯕꯗꯒꯤ ꯂꯝ ꯈꯨꯅꯨ ꯑꯃꯗꯤ ꯅꯅꯥꯎ ꯃꯤꯠꯂꯪ ꯑꯗꯣ ꯃꯥꯅ ꯀꯣꯏꯊꯤ ꯊꯤꯕꯅꯤ ꯀꯣꯌꯦꯡ ꯌꯦꯡꯕꯅꯤ ꯑꯗꯨꯕꯨ ꯁꯨꯡꯎ ꯎꯕ ꯐꯪꯗꯕꯅꯤ ꯃꯕꯣꯛ ꯑꯗꯨꯅꯁꯨ ꯂꯝ ꯈꯨꯅꯨ ꯑꯗꯨꯕꯨ ꯀꯗꯥꯏꯗ ꯄꯥꯏꯈꯤꯕꯅꯣꯅꯦ ꯀꯗꯥꯏ ꯆꯠꯈꯤꯕꯅꯣꯅꯦ ꯍꯥꯏꯗꯨꯅ ꯀꯣꯏꯊꯤ ꯊꯤꯔꯤꯕꯅꯤ ꯃꯕꯣꯛꯀꯤ ꯋꯥꯈꯜꯗꯗꯤ ꯂꯝ ꯈꯨꯅꯨ ꯑꯗꯨꯗꯤ ꯂꯝꯒꯤ ꯎꯆꯦꯛꯅꯤ ꯑꯗꯨꯃꯛ ꯃꯆꯤꯟꯖꯥꯛ ꯊꯤꯕ ꯄꯥꯏꯈꯤꯕ꯭ꯔꯥ ꯅꯠꯇ꯭ꯔꯒ ꯑꯩꯈꯣꯏꯒꯤ ꯌꯨꯝꯗ ꯂꯥꯛꯑꯔꯣꯏꯗ꯭ꯔꯥ ꯍꯥꯏꯕꯁꯤꯁꯨ ꯃꯥꯅ ꯑꯗꯨꯝ ꯈꯟꯖꯕꯅꯤ ꯑꯗꯨꯕు ꯅꯅꯥꯎ ꯁꯨꯃꯤꯂꯥꯅꯗꯤ ꯃꯥꯒꯤ ꯌꯨꯝꯗ ꯂꯥꯛꯈꯤꯅꯤ ꯑꯗꯨꯒ ꯅꯅꯥꯎ ꯃꯤꯠꯂꯪꯁꯨ ꯃꯥꯒꯤ ꯌꯨꯝꯗ ꯂꯥꯛꯀꯅꯤ ꯍꯥꯏꯕꯁꯦ ꯃꯥꯅ ꯈꯟꯖꯕꯅꯤ ꯉꯥꯏꯕ ꯌꯥꯕ ꯉꯥꯏꯔꯤ ꯑꯗꯨꯕꯨ ꯂꯥꯛꯄ ꯀꯧꯕꯗꯤ ꯂꯩꯇꯦ ꯉꯁꯥꯏ ꯑꯌꯨꯛꯀꯤ ꯆꯥꯛ ꯆꯥꯕ ꯃꯇꯝꯗꯁꯨ ꯅꯅꯥꯎ ꯁꯨꯃꯤꯂꯥꯁꯦ ꯉꯥꯏꯍꯥꯛ ꯂꯩꯇꯅ ꯆꯦꯟꯊꯣꯔꯛꯄꯅꯤ ꯃꯥꯡꯒꯣꯟꯒꯤ ꯄꯣꯟ ꯃꯆꯥ ꯑꯃ ꯁꯥꯔꯤꯕꯁꯤꯗ ꯂꯝ ꯈꯨꯅꯨ ꯑꯗꯣ ꯄꯥꯏꯁꯤꯜꯂꯛꯄ꯭ꯔꯥ ꯃꯍꯥꯛ ꯇꯣꯡꯂꯒ ꯂꯩꯕ꯭ꯔꯥ ꯍꯥꯏꯗꯨꯅꯁꯨ ꯃꯥꯅ ꯀꯨꯌꯦꯡ ꯌꯦꯡꯕꯅꯤ ꯂꯝ ꯈꯨꯅꯨ ꯑꯁꯦ ꯅꯅꯥꯎ ꯁꯨꯃꯤꯂꯥꯅ ꯌꯥꯝ ꯅꯨꯡꯁꯤꯖꯩ ꯃꯍꯥꯛꯅ ꯑꯁꯨꯝꯅ ꯉꯥꯏꯍꯥꯛ ꯂꯩꯇꯅ ꯆꯦꯟꯊꯣꯛꯄ ꯃꯇꯧ ꯑꯗꯨ ꯎꯕꯗ ꯃꯕꯣꯛ ꯑꯗꯨꯅꯁꯨ ꯂꯩꯇꯦꯅꯦ ꯄꯥꯏꯔꯛꯇꯦꯅꯦ ꯄꯥꯏꯔꯛꯑꯕꯗꯤ ꯆꯥꯛꯁꯪꯂꯣꯝꯗꯁꯨ ꯄꯥꯏꯁꯤꯜꯂꯛꯄ ꯌꯥꯏꯅꯦ ꯆꯥꯛꯄꯨ ꯐꯖꯅ ꯆꯥꯎꯅꯦ ꯍꯥꯏꯗꯨꯅ ꯀꯌꯥꯔꯛ ꯍꯟꯅ ꯍꯥꯏꯈꯤꯕꯅꯤ ꯅꯅꯥꯎ ꯁꯨꯃꯤꯂꯥ ꯋꯥꯈꯜ ꯑꯁꯤ ꯌꯥꯝꯅ ꯅꯨꯡꯉꯥꯏꯇꯕꯅꯤ ꯑꯗꯨꯕु ꯑꯁꯣꯝꯅ ꯇꯧꯔꯤꯕ ꯊꯣꯛꯂꯤꯕ ꯊꯧꯗꯣꯛꯁꯤꯡ ꯑꯗꯨꯗꯤ ꯃꯈꯣꯏꯅ ꯎꯗꯕꯒꯤꯅꯤ ꯃꯈꯣꯏꯅ ꯈꯪꯗꯕꯒꯤꯅꯤ ꯃꯔꯛꯁꯤꯗ ꯃꯄꯥꯕꯨꯡꯅꯤ ꯍꯥꯏꯗꯨꯅ ꯂꯩꯔꯤꯕ ꯅꯟꯗꯣ ꯑꯁꯤꯅ ꯑꯉꯥꯎꯕ ꯑꯣꯏꯕꯅꯤꯅ ꯃꯪꯒꯣꯜꯂꯣꯝꯗ ꯉꯥꯏꯍꯥꯛ ꯊꯣꯛꯂꯛꯀꯅꯤ ꯑꯃꯨꯛ ꯀꯔꯤꯅꯣ ꯄꯪꯌꯦꯡ ꯌꯦꯡꯂꯝꯒꯅꯤ ꯄꯣꯠ ꯀꯞꯈꯥꯏꯔꯝꯕ ꯆꯥꯏꯈꯥꯏꯔꯝꯕꯁꯨ ꯑꯗꯨꯝ ꯌꯥꯎꯗꯕ ꯅꯠꯇꯦ ꯌꯥꯎꯔꯤ ꯏꯃꯨꯡꯗ ꯑꯃꯨꯛ ꯆꯪꯒꯅꯤ ꯑꯃꯨꯛ ꯇꯨꯝꯒꯅꯤ ꯑꯃꯨꯛ ꯆꯥꯒꯅꯤ ꯑꯃꯨꯛꯁꯨ ꯀꯤꯔꯨ ꯀꯣꯌꯦꯡ ꯌꯦꯡꯗꯨꯅ ꯑꯀꯤꯕꯒꯤ ꯃꯑꯣꯡꯗ ꯀꯣꯏꯆꯦꯟ ꯆꯦꯟꯒꯅꯤ ꯑꯗꯨꯝ ꯇꯧꯔꯒ ꯂꯦꯜꯂꯤꯕꯅꯤ ꯑꯗꯨꯕꯨ ꯅꯅꯥꯎ ꯃꯤꯠꯂꯪꯅ ꯉꯁꯥꯏ ꯃꯈꯩ ꯂꯝ ꯈꯨꯅꯨ ꯑꯗꯨ ꯃꯥꯒꯤ ꯃꯈꯣꯡ ꯑꯗꯨꯅ ꯆꯞꯇꯨꯅ ꯃꯥꯡꯈꯤꯕ ꯄꯥꯏꯈꯤꯕꯗꯣ ꯑꯇꯩ ꯀꯗꯥꯏꯗꯁꯨ ꯂꯩꯕ ꯅꯠꯇꯦ ꯅꯅꯥꯎ ꯁꯨꯃꯤꯂꯥ ꯈꯣꯏꯒꯤ ꯃꯃꯥꯡꯒꯤ ꯄꯨꯈ꯭ꯔꯤ ꯑꯁꯤꯒꯤ ꯍꯦꯛ ꯅꯥꯀꯟꯗ ꯎ ꯋꯥ ꯄꯥꯝꯕꯤ ꯈꯔ ꯍꯧꯔꯤ ꯋꯥꯔꯛ ꯑꯁꯤꯗ ꯎꯆꯦꯛ ꯃꯀꯣꯜ ꯑꯃꯈꯛ ꯂꯩ ꯃꯁꯤꯒꯤ ꯎꯆꯦꯛ ꯃꯀꯣꯜ ꯑꯁꯦ ꯍꯧꯖꯤꯛꯇꯤ ꯎꯆꯦꯛꯁꯤꯡ ꯑꯗꯨ ꯃꯆꯤꯟꯖꯥꯛ ꯊꯤꯕ ꯄꯥꯏꯅꯈꯤꯕ ꯃꯇꯥꯡꯅꯤ ꯃꯁꯤꯒꯤ ꯃꯀꯣꯜ ꯑꯁꯤꯒꯤ ꯃꯅꯨꯡ ꯑꯁꯤꯗꯅꯤ ꯂꯝ ꯈꯨꯅꯨ ꯑꯁꯦ ꯃꯥꯅ ꯇꯣꯡꯍꯟꯗꯨꯅ ꯉꯥꯍꯟꯗꯨꯅ ꯑꯃꯨꯛ ꯍꯟꯅ ꯂꯝ ꯈꯨꯅꯨ ꯑꯁꯤꯒꯤ ꯊꯋꯥꯏ ꯑꯁꯦ ꯃꯥꯅ ꯍꯥꯞꯅꯕ ꯍꯣꯠꯅꯔꯤ ꯑꯗꯨꯕꯨ ꯃꯍꯩ ꯑꯁꯦ ꯌꯥꯝꯅ ꯀꯟꯅ ꯍꯣꯠꯅꯗꯨꯅ ꯁꯣꯟꯖꯕꯅꯤ ꯌꯦꯡꯖꯕꯅꯤ ꯀꯩꯗꯧꯉꯩꯗ ꯉꯝꯕ ꯀꯧꯕꯗꯤ ꯂꯩꯇ꯭ꯔꯦ ꯅꯅꯥꯎ ꯃꯤꯠꯂꯪ ꯑꯁꯦ ꯋꯥꯈꯜ ꯌꯥꯝꯅ ꯅꯨꯡꯉꯥꯏꯔꯝꯗꯦ ꯂꯝ ꯈꯨꯅꯨ ꯑꯁꯤꯒꯤ ꯃꯇꯦꯡꯗꯒꯤ ꯄꯥꯡꯊꯣꯛꯅꯤꯡꯕ ꯊꯕꯛ ꯈꯨꯗꯤꯡꯃꯛꯁꯤꯡ ꯑꯁꯦ ꯂꯣꯏꯅ ꯄꯥꯡꯊꯣꯛꯄ ꯉꯝꯂꯒꯅꯤ ꯍꯥꯏꯗꯨꯅ ꯃꯥꯅ ꯍꯔꯥꯎꯖꯔꯨꯕꯅꯤ ꯈꯟꯖꯔꯨꯕꯅꯤ ꯑꯗꯨꯕꯨ
ꯊꯕꯛꯁꯤꯡ ꯑꯁꯤ ꯃꯥꯏꯊꯤꯕꯗ ꯇꯥꯔꯒꯗ꯭ꯔꯥ ꯍꯥꯏꯗꯨꯅ ꯃꯥꯒꯤ ꯋꯥꯈꯜꯗ ꯆꯔꯥꯡꯅꯕ ꯈꯔꯁꯨ ꯐꯥꯎꯗꯕ ꯅꯠꯇꯦ ꯐꯥꯎꯔꯤ꯫ ꯍꯟꯖꯤꯟ ꯍꯟꯖꯤꯟ ꯃꯥꯒꯤ ꯃꯍꯩ ꯑꯁꯤ ꯄꯤꯗꯨꯅ ꯂꯝ ꯈꯨꯅꯨ ꯑꯁꯤ ꯍꯤꯡꯒꯠꯂꯛꯄ꯭ꯔꯥ ꯍꯥꯏꯗꯨꯅ ꯅꯅꯥꯎ ꯃꯤꯂꯪꯅ ꯌꯦꯡꯂꯤ ꯉꯥꯏꯔꯤ, ꯑꯗꯨꯕꯨ ꯍꯤꯡꯒꯠꯂꯛꯄ ꯀꯧꯕꯗꯤ ꯂꯩꯇ꯭ꯔꯦ꯫ ꯌꯥꯝꯅ ꯋꯥꯅ ꯍꯣꯠꯅꯈꯤ, ꯑꯗꯨꯕꯨ ꯉꯝꯗ꯭ꯔꯕꯗ ꯅꯅꯥꯎ ꯃꯤꯂꯪ ꯑꯁꯤ ꯍꯟꯗꯛꯇꯤ ꯃꯃꯤꯠꯇ ꯏꯔꯥ ꯆꯦꯟꯅ ꯀꯞꯂꯛꯏ꯫ ꯑꯩꯅ ꯈꯟꯈꯤ ꯅꯍꯥꯛꯀꯤ ꯃꯇꯦꯡꯗꯒꯤ ꯊꯕꯛ ꯈꯨꯗꯤꯡꯃꯛꯁꯤꯡ ꯑꯁꯤ ꯃꯥꯏ ꯄꯥꯛꯀꯅꯤ꯫ ꯅꯍꯥꯛꯀ ꯄꯥꯗꯨꯅ ꯂꯝꯗꯝ ꯑꯁꯤꯗ ꯐꯠꯇꯕ ꯀꯌꯥ ꯑꯃ ꯊꯣꯛꯂꯤꯕ, ꯂꯥꯏ ꯁꯥꯟꯅꯗꯨꯅ ꯃꯤꯑꯣꯏꯕꯒꯤ ꯄꯨꯟꯁꯤ ꯀꯌꯥ ꯑꯃ ꯇꯦꯝꯁꯤꯟꯅꯔꯤꯕ ꯀꯌꯥ ꯑꯁꯤ ꯃꯥꯏ ꯄꯥꯛꯍꯟꯒꯦ ꯍꯥꯏꯗꯨꯅ ꯑꯩꯅ ꯈꯜꯂꯨꯕꯅꯤ꯫ ꯑꯗꯨꯕꯨ ꯑꯩꯒꯤ ꯃꯇꯦꯡ ꯄꯥꯡꯅꯕ ꯍꯣꯠꯅꯕꯗ ꯅꯪꯒꯤ ꯄꯨꯟꯁꯤ ꯑꯁꯤ ꯑꯁꯨꯝꯅ ꯃꯥꯡꯂꯕꯗꯤ ꯑꯩꯅ ꯈꯟꯖꯔꯝꯕ ꯈꯨꯗꯤꯡꯃꯛꯁꯤꯡ ꯑꯁꯤ ꯑꯔꯦꯝꯕ ꯇꯥꯔꯒꯅꯤ꯫ ꯅꯨꯡꯉꯥꯏꯅ ꯄꯣꯊꯥꯔꯣꯀꯣ, ꯅꯪ ꯅꯨꯡꯉꯥꯏꯅ ꯂꯩꯔꯣ꯫ ꯑꯗꯨꯕꯨ ꯅꯍꯥꯛꯀꯤ ꯂꯃꯟꯗꯤ ꯑꯩ ꯇꯣꯟꯅꯤ ꯇꯣꯜꯂꯦ꯫ ꯑꯁꯨꯝꯅ ꯅꯅꯥꯎ ꯃꯤꯂꯪ ꯑꯁꯤ ꯋꯥꯈꯜ ꯌꯥꯝꯅ ꯅꯨꯡꯉꯥꯏꯇꯅ ꯃꯃꯤꯠꯇ ꯏꯔꯥ ꯆꯦꯟꯅ ꯃꯥꯁꯦ ꯀꯞꯂꯛꯄꯅꯤ꯫ ꯋꯥꯄꯜ ꯃꯔꯛ ꯑꯗꯨꯗ ꯂꯩꯔꯤꯕ ꯃꯀꯣꯟ ꯑꯗꯨꯗ ꯂꯝ ꯈꯨꯅꯨ ꯑꯗꯨꯕꯨ ꯅꯨꯡꯉꯥꯏꯅ ꯉꯥꯊꯍꯜꯂꯝꯗꯨꯅ ꯍꯧꯖꯤꯛꯇꯤ ꯅꯅꯥꯎ ꯃꯤꯂꯪ ꯑꯁꯤ ꯉꯁꯥꯏꯒꯤ ꯂꯥꯏꯔꯤꯛ ꯄꯥꯏꯈꯤꯕ ꯅꯨꯄꯥ ꯑꯗꯨꯒꯤ ꯃꯅꯥꯛ ꯇꯝꯅ ꯃꯥꯒꯤ ꯃꯥꯏꯀꯩ ꯇꯝꯅ ꯑꯃꯨꯛ ꯍꯟꯅ ꯊꯤꯗꯨꯅ ꯃꯍꯥꯛꯁꯦ ꯂꯥꯛꯑꯝꯃꯤ꯫ ꯅꯅꯥꯎ ꯃꯤꯂꯪꯅ ꯉꯁꯥꯏꯒꯤ ꯂꯩꯀꯥꯏꯗꯣ ꯍꯦꯛ ꯌꯧꯔꯛꯄ ꯃꯇꯝꯗꯗꯤ ꯑꯣꯟꯊꯣꯛꯄ ꯃꯑꯣꯡ ꯃꯇꯧ ꯑꯃ ꯑꯣꯏꯔꯝꯃꯤ꯫ ꯂꯩꯀꯥꯏ ꯑꯗꯣ ꯃꯤ ꯌꯥꯝꯅ ꯇꯤꯜꯂꯝꯂꯦ꯫ ꯑꯃꯥꯏꯕ ꯂꯕꯩꯒꯤ ꯌꯨꯝꯁꯨ ꯃꯥꯅ ꯃꯊꯛꯇꯒꯤ ꯌꯦꯡꯕ ꯃꯇꯝ ꯑꯁꯤꯗ ꯃꯅꯤꯡꯒꯤ ꯂꯥꯏ ꯁꯥꯟꯅꯐꯝ ꯀꯌꯥꯗꯨꯁꯨ ꯂꯩꯀꯥꯏꯒꯤ ꯃꯤꯁꯤꯡꯅ ꯊꯨꯒꯥꯏꯈꯤꯕꯒꯤ ꯃꯈꯣꯏꯅ ꯂꯝꯕꯤ ꯃꯇꯥꯏ ꯃꯇꯥꯏꯗ ꯋꯥ ꯉꯥꯡꯅꯕ ꯁꯥꯟꯅꯕꯁꯤꯁꯨ ꯅꯅꯥꯎ ꯃꯤꯂꯪꯅ ꯂꯣꯏꯅ ꯎꯔꯦ꯫ ꯃꯤ ꯌꯥꯝꯅ ꯇꯤꯜꯂꯦ, ꯑꯗꯨꯕꯨ ꯃꯥꯅ ꯄꯥꯝꯂꯤꯕꯗꯤ ꯃꯥꯒꯤ ꯂꯥꯏꯔꯤꯛꯇꯨꯅꯤ꯫ ꯑꯁꯨꯝꯅ ꯃꯥꯅ ꯀꯣꯏꯄꯥꯏ ꯄꯥꯏꯗꯨꯅ ꯀꯣꯏꯊꯤ ꯊꯤꯗꯨꯅ ꯌꯦꯡꯂꯛꯄ ꯃꯇꯝ ꯑꯁꯤꯗꯗꯤ ꯉꯁꯥꯏꯒꯤ ꯃꯇꯩ ꯃꯅꯥꯎ ꯑꯅꯤ ꯑꯁꯤꯅ ꯃꯈꯣꯏꯒꯤ ꯌꯨꯝꯒꯤ ꯃꯥꯡꯒꯣꯜꯗ ꯀꯤꯕꯒꯤ ꯃꯑꯣꯡ ꯃꯇꯧ ꯑꯃꯗ ꯆꯥꯛ ꯐꯥꯎꯕ ꯆꯥꯗꯕ ꯃꯈꯩ ꯋꯥ ꯀꯌꯥ ꯑꯃ ꯈꯟꯅꯔꯒ ꯂꯩꯔꯤꯕ, ꯑꯃꯗꯤ ꯌꯨꯝꯒꯤ ꯊꯣꯡ ꯑꯁꯤ ꯂꯣꯟꯁꯤꯜꯂꯝꯂꯒ ꯃꯈꯣꯏꯁꯦ ꯅꯨꯄꯤ ꯃꯄꯥꯝꯂꯣꯝꯗ ꯆꯠꯈ꯭ꯔꯁꯤ, ꯃꯈꯣꯏꯔꯣꯝꯗ ꯃꯇꯝ ꯈꯔ ꯂꯣꯠꯂꯨꯁꯤ ꯍꯥꯏꯕꯒꯤ ꯋꯥꯔꯤ ꯀꯌꯥ ꯑꯃ ꯁꯥꯟꯅꯕꯁꯦ ꯅꯅꯥꯎ ꯃꯤꯂꯪꯅ ꯂꯣꯏꯅ ꯎꯔꯔꯤ, ꯂꯣꯏꯅ ꯈꯪꯅꯔꯤ꯫ ꯅꯅꯥꯎ ꯃꯤꯂꯪ ꯇꯞꯅ ꯀꯨꯝꯊꯔꯛꯈ꯭ꯔꯦ, ꯑꯗꯨꯒ ꯍꯧꯖꯤꯛꯀꯤ ꯅꯨꯄꯥ ꯑꯁꯤꯒꯤ ꯌꯨꯝꯒꯤ ꯌꯦꯅꯈꯥ ꯃꯇꯥꯏ ꯑꯃꯗ ꯃꯍꯥꯛꯁꯦ ꯇꯨꯃꯤꯟꯅ ꯂꯩꯔꯔꯤ꯫ ꯅꯨꯄꯥ ꯑꯗꯨꯒ ꯅꯨꯄꯤ ꯑꯗꯨꯒ ꯋꯥ ꯇꯥꯟꯅꯕꯁꯦ ꯃꯈꯣꯏ ꯑꯅꯤ ꯑꯃꯠꯇ ꯑꯣꯏꯅ ꯌꯥꯅꯗꯨꯅ ꯍꯧꯖꯤꯛꯇꯤ ꯌꯨꯝꯒꯤ ꯄꯣꯠꯆꯩ ꯈꯨꯗꯤꯡꯃꯛꯁꯤꯡ ꯑꯁꯤ ꯄꯨꯒꯗꯕꯁꯤꯡ ꯑꯗꯨ ꯌꯣꯝꯁꯤꯜꯂꯁꯤ, ꯃꯇꯝ ꯈꯔꯗꯤ ꯑꯩꯈꯣꯏ ꯑꯥꯗ ꯂꯩꯔꯨꯁꯤ ꯍꯥꯏꯗꯨꯅ ꯍꯥꯏꯅꯕꯗꯒꯤ ꯃꯥꯒꯤ ꯅꯨꯄꯤ ꯑꯗꯣ ꯏꯃꯨꯡ ꯆꯪꯁꯤꯟꯈ꯭ꯔꯦ, ꯑꯗꯨꯒ ꯄꯣꯠꯆꯩ ꯀꯌꯥ ꯑꯃ ꯌꯣꯝꯁꯤꯜꯂꯤ꯫ ꯅꯨꯄꯥ ꯑꯁꯤꯅ ꯃꯥꯡꯒꯣꯜ ꯑꯁꯤꯗ ꯂꯥꯏꯔꯤꯛ ꯑꯗꯨ ꯄꯥꯏꯗꯨꯅ ꯂꯥꯏꯔꯤꯛ ꯑꯁꯤ ꯀꯔꯝꯅ ꯀꯨꯁꯤꯟꯅꯔꯝꯒꯅꯤ, ꯃꯁꯤꯕꯨ ꯑꯩꯕꯨ ꯄꯨꯒꯗ꯭ꯔꯥꯅꯤ ꯍꯥꯏꯗꯨꯅ ꯋꯥꯈꯜ ꯈꯟꯗꯨꯅ ꯃꯥꯅ ꯂꯩꯔꯤꯉꯩ ꯃꯇꯝ ꯑꯁꯤꯗ ꯅꯅꯥꯎ ꯃꯤꯂꯪ ꯑꯁꯤ ꯃꯈꯣꯏꯒꯤ ꯌꯨꯝꯒꯤ ꯌꯦꯅꯈꯥꯔꯣꯝꯗꯒꯤ ꯇꯞꯅ ꯐꯥꯎꯗꯣꯔꯛꯄꯅꯤ, ꯊꯣꯛꯂꯛꯄꯅꯤ꯫ ꯅꯨꯄꯥ ꯑꯁꯤꯅ ꯋꯥꯈꯜ ꯑꯁꯤ ꯈꯟꯅ ꯈꯟꯅ ꯃꯥꯒꯤ ꯃꯤꯠ ꯑꯁꯤꯅꯁꯨ ꯑꯗꯨꯝ ꯌꯦꯡꯊꯣꯔꯛꯄ ꯃꯇꯝ ꯑꯁꯤꯗ ꯌꯦꯅꯈꯥꯔꯣꯝꯗꯒꯤ ꯅꯅꯥꯎ ꯃꯤꯂꯪꯒꯤ ꯏꯔꯪ ꯂꯪꯕ ꯃꯥꯒꯤ ꯁꯛꯇꯝ ꯑꯗꯨ ꯊꯣꯛꯂꯛꯄ ꯃꯇꯝ ꯑꯁꯤꯗ ꯅꯨꯄꯥ ꯑꯁꯤ ꯈꯪꯄ꯭ꯔꯦꯛ ꯈꯪꯅ ꯂꯥꯎꯏ꯫ ꯃꯥꯅ ꯂꯥꯎꯕ ꯈꯣꯟꯖꯦꯜ ꯑꯗꯨ ꯇꯥꯕ ꯃꯇꯝ ꯑꯁꯤꯗ ꯃꯤꯂꯪ ꯑꯁꯤ ꯇꯨꯃꯤꯟꯅ ꯌꯦꯅꯈꯥꯔꯣꯝꯗ ꯂꯨꯝꯂꯒ ꯂꯩꯈ꯭ꯔꯦ꯫ ꯃꯥꯒꯤ ꯅꯨꯄꯤꯁꯨ ꯆꯦꯟꯊꯣꯔꯛꯏ, ꯀꯩꯗꯧꯔꯦ ꯍꯥꯏꯗꯨꯅ ꯑꯃꯨꯛ ꯍꯟꯅ ꯂꯥꯎꯔꯒ ꯆꯦꯟꯊꯣꯔꯛꯄꯅꯤ꯫ ꯃꯇꯝ ꯑꯁꯤꯗ ꯃꯤꯂꯪ ꯑꯗꯨ ꯑꯣꯏꯔꯝꯕꯗꯒꯤ ꯅꯨꯄꯥꯗꯨꯅ ꯀꯩꯁꯨ ꯅꯠꯇꯦꯗ, ꯑꯩ ꯋꯥꯈꯜ ꯑꯃꯗ ꯏꯁꯥꯁꯦ ꯄꯪꯀꯤꯗ ꯀꯤꯗꯕ꯭ꯔꯥ ꯀꯩꯅꯣꯝꯃ ꯇꯧꯔꯦ ꯍꯥꯏꯗꯨꯅ ꯃꯥꯒꯤ ꯅꯨꯄꯤꯗ ꯍꯥꯏꯔꯝꯃꯤ꯫ ꯃꯥꯒꯤ ꯅꯨꯄꯤꯁꯨ ꯏꯄꯥꯏ ꯀꯥꯡꯂꯤꯕꯅꯤ꯫ ꯑꯗꯨꯝꯅ ꯄꯪꯂꯥꯎ ꯂꯥꯎꯒꯅꯨꯅꯦ, ꯉꯁꯤꯒꯤ ꯂꯩꯀꯥꯏꯁꯤꯗ ꯊꯣꯛꯂꯤꯕ ꯊꯧꯗꯣꯛꯁꯤꯡ ꯑꯁꯤꯒ ꯅꯪꯅ ꯂꯥꯎꯕꯗꯣ ꯑꯩ ꯏꯁꯥꯁꯦ ꯀꯩꯅꯣꯝꯃ ꯇꯧꯏ꯫ ꯍꯥꯏꯔꯝꯂꯒ ꯃꯍꯥꯛꯁꯦ ꯏꯃꯨꯡ ꯆꯪꯈꯤ꯫ ꯃꯁꯤꯗꯒꯤ ꯅꯨꯄꯥ ꯑꯗꯣ ꯇꯞꯅ ꯊꯣꯔꯛꯏ꯫ ꯃꯤꯂꯪꯁꯨ ꯀꯦꯔꯨ ꯌꯦꯅꯈꯥꯔꯣꯝꯗꯒꯤ ꯃꯃꯤꯠ ꯑꯁꯤ ꯂꯥꯎꯊꯣꯛꯇꯨꯅ ꯅꯨꯄꯥ ꯑꯗꯨꯗ ꯌꯦꯡꯉꯤ꯫ ꯃꯤꯂꯪꯒꯤ ꯃꯅꯥꯛ ꯑꯁꯤꯗ ꯅꯨꯄꯥ ꯑꯗꯨꯅ ꯂꯦꯞꯂꯕ ꯃꯇꯝꯗ ꯅꯨꯄꯥ ꯑꯗꯨꯅ ꯉꯥꯏꯍꯥꯛꯇꯪ ꯃꯨꯟꯅ ꯌꯦꯡꯂꯕ ꯃꯇꯨꯡꯗ ꯃꯥꯅ ꯄꯥꯏꯂꯤꯕ ꯂꯥꯏꯔꯤꯛ ꯑꯗꯣ ꯇꯞꯅ ꯈꯨꯠꯁꯤꯟꯅꯩ꯫ ꯂꯥꯏꯔꯤꯛ ꯑꯁꯤ ꯅꯍꯥꯛ ꯄꯥꯏꯈ꯭ꯔꯣ, ꯑꯩꯗꯤ ꯑꯩꯒꯤ ꯅꯨꯄꯤꯒꯤ ꯃꯄꯥꯝꯗ ꯃꯇꯝ ꯈꯔ ꯂꯩꯔꯨꯗꯕ ꯌꯥꯔꯔꯣꯏ꯫ ꯂꯩꯀꯥꯏ ꯑꯁꯤ ꯌꯥꯝꯅ ꯁꯥꯊꯤꯕ ꯊꯧꯗꯣꯛ ꯑꯃ ꯊꯣꯛꯂꯔꯦ꯫ ꯍꯧꯖꯤꯛ ꯑꯃꯥꯏꯕꯗꯨꯒꯤ ꯌꯨꯝ ꯑꯗꯣ ꯂꯩꯀꯥꯏꯒꯤ ꯃꯤ ꯃꯌꯥꯝ ꯑꯃ ꯆꯪꯗꯨꯅ ꯊꯨꯒꯥꯏꯕꯋꯣ ꯀꯔꯤꯋꯣ ꯃꯌꯥꯝ ꯇꯧꯈ꯭ꯔꯕꯅꯤ꯫ ꯉꯁꯤ ꯅꯣꯡ ꯅꯤꯅꯤꯗꯤ ꯑꯃꯥꯏꯕꯗꯣ ꯃꯥꯅ ꯀꯔꯤꯒꯨꯝꯕ ꯈꯔꯗꯤ ꯂꯩꯀꯥꯏ ꯑꯁꯤꯗ ꯁꯣꯏꯗꯅꯃꯛꯀꯤ ꯇꯧꯔꯛꯀꯅꯤ ꯍꯥꯏꯕꯁꯤ ꯑꯩꯒꯤ ꯆꯦꯠꯅ ꯊꯥꯖꯕ ꯂꯩ꯫ ꯂꯩꯀꯥꯏ ꯃꯤꯌꯥꯝꯅꯁꯨ ꯃꯥꯕꯨ ꯊꯤꯕꯗ ꯍꯧꯖꯤꯛ ꯐꯪꯗ꯭ꯔꯕꯅꯤ, ꯃꯍꯥꯛ ꯂꯣꯠꯈ꯭ꯔꯦ꯫ ꯑꯗꯨꯕꯨ ꯃꯍꯩ ꯌꯥꯝꯅ ꯍꯩꯕ, ꯌꯥꯝꯅ ꯁꯥꯊꯤꯕ ꯑꯃꯥꯏꯕꯅꯤ꯫ ꯉꯁꯤ ꯃꯥꯒꯤ ꯌꯨꯝꯗ ꯆꯪꯂꯛꯂꯤꯕ ꯂꯩꯀꯥꯏ ꯃꯤꯁꯤꯡ ꯑꯁꯤ ꯁꯣꯏꯗꯅꯃꯛꯀꯤ ꯈꯨꯗꯣꯡꯊꯤꯕ ꯇꯥꯒꯅꯤ ꯍꯥꯏꯕꯁꯤ ꯑꯩꯒ ꯊꯥꯖꯕ ꯂꯩ꯫ ꯃꯁꯤ ꯄꯨꯔꯒ ꯆꯠꯈ꯭ꯔꯣ, ꯑꯩꯒꯤ ꯅꯨꯄꯤꯅ ꯎꯗ꯭ꯔꯤꯉꯩ, ꯑꯩꯒꯤ ꯅꯨꯄꯤꯅ ꯎꯔꯕꯗꯤ ꯑꯃꯨꯛ ꯍꯟꯅ ꯍꯪꯂꯛꯄ ꯇꯥꯔꯦ꯫ ꯅꯍꯥꯛ ꯌꯥꯝꯅ ꯊꯨꯅ ꯆꯠꯈ꯭ꯔꯣꯀꯣ ꯍꯥꯏꯗꯨꯅ ꯍꯥꯏꯔꯛꯏ꯫ ꯅꯨꯄꯥ ꯑꯗꯨꯒꯤ ꯌꯥꯝꯅ ꯀꯤꯖꯕ ꯃꯑꯣꯡ ꯃꯇꯧ ꯑꯗꯨ ꯎꯕꯗ ꯅꯅꯥꯎ ꯃꯤꯂꯪ ꯑꯁꯤ ꯌꯥꯝꯅ ꯅꯨꯡꯉꯥꯏꯔꯝꯗꯦ꯫ ꯅꯅꯥꯎ ꯃꯤꯂꯪꯅ ꯃꯈꯣꯏ ꯃꯌꯥꯝ ꯑꯁꯤꯒꯤ ꯑꯋꯥꯕ ꯇꯥꯕꯁꯤ ꯃꯥꯅ ꯀꯟꯕ ꯄꯥꯝꯕꯅꯤ꯫ ꯃꯤꯂꯪꯅ ꯌꯨꯝ ꯑꯁꯤ ꯊꯥꯗꯣꯛꯀꯅꯨ, ꯃꯁꯤꯗ ꯂꯩꯌꯨ ꯍꯥꯏꯗꯨꯅ ꯍꯥꯏꯔꯝꯃꯤ꯫ ꯑꯗꯨꯕꯨ ꯅꯨꯄꯥ ꯑꯗꯨꯅ ꯌꯥꯗ꯭ꯔꯦ꯫ ꯑꯩꯒꯤ ꯅꯨꯄꯤꯅ ꯀꯤꯔꯦ,
ꯑꯩꯒꯤ ꯅꯨꯄꯤꯒꯤ ꯃꯅꯥꯛꯇ ꯃꯇꯝ ꯈꯔ ꯂꯩꯔꯨꯒꯦ ꯑꯗꯨꯒ ꯀꯔꯤꯒꯨꯝꯕ ꯑꯩꯈꯣꯏꯅ ꯇꯦꯛꯇ ꯀꯥꯏꯗꯕ ꯑꯣꯏꯔꯕꯗꯤ ꯍꯌꯦꯡ ꯃꯇꯝ ꯑꯃꯗ ꯑꯃꯨꯛ ꯊꯦꯡꯅꯁꯤ ꯑꯩꯒꯤ ꯂꯩꯀꯥꯏ ꯈꯨꯟꯖꯥ ꯃꯌꯥꯝ ꯑꯁꯤꯗꯤ ꯑꯋꯥꯕ ꯇꯥꯒꯅꯤ ꯍꯥꯏꯕꯁꯦ ꯑꯩꯅ ꯊꯥꯖꯕꯗꯤ ꯂꯩ ꯑꯗꯨꯕꯨ ꯅꯍꯥꯛꯅ ꯃꯈꯣꯏ ꯃꯌꯥꯝꯒꯤ ꯊꯋꯥꯏꯕꯨꯗꯤ ꯑꯃꯨꯛꯇ ꯀꯟꯕꯤꯔꯛꯎ ꯑꯩꯗꯤ ꯑꯩꯒꯤ ꯅꯨꯄꯤꯒꯤ ꯄꯣꯠꯆꯩꯁꯤꯡ ꯂꯣꯏꯁꯤꯟꯕꯁꯦ ꯑꯃꯨꯛꯇ ꯌꯥꯎꯔꯨꯒꯦ ꯅꯍꯥꯛ ꯆꯠꯈ꯭ꯔꯣ ꯅꯍꯥꯛ ꯃꯥꯡꯈ꯭ꯔꯣ ꯍꯥꯏꯗꯨꯅ ꯅꯨꯄꯥ ꯑꯗꯨꯅ ꯀꯤꯅ ꯃꯤꯂꯪꯗ ꯍꯥꯏꯔꯝꯃꯤ ꯃꯤꯂꯪꯁꯨ ꯃꯈꯥ ꯇꯥꯅ ꯋꯥꯔꯤ ꯁꯥꯟꯅꯈꯤꯗ꯭ꯔꯦ ꯄꯤꯔꯛꯂꯤꯕ ꯂꯥꯏꯔꯤꯛ ꯑꯗꯣ ꯃꯥꯒꯤ ꯃꯈꯣꯡ ꯑꯅꯤꯗꯨꯅ ꯆꯞꯁꯤꯟꯈ꯭ꯔꯦ ꯑꯗꯨꯒ ꯍꯧꯖꯤꯛꯇꯤ ꯃꯐꯝ ꯑꯁꯤꯗꯒꯤ ꯃꯍꯥꯛꯁꯦ ꯌꯥꯝꯅ ꯌꯥꯡꯅ ꯄꯥꯏꯈꯠꯂꯛꯏ ꯃꯍꯥꯛꯄꯨꯗꯤ ꯇꯥꯏꯕꯪ ꯃꯤꯅ ꯎꯕ ꯉꯝꯗꯕꯅꯤ ꯑꯗꯨꯕꯨ ꯆꯞꯂꯤꯕ ꯂꯥꯏꯔꯤꯛꯁꯤꯡ ꯑꯗꯨꯗꯤ ꯇꯥꯏꯕꯪ ꯃꯤꯅ ꯎꯈꯤꯕ ꯌꯥꯏ ꯅꯦꯝꯅ ꯄꯥꯏꯔꯨꯕ ꯇꯥꯔꯕꯗꯤ ꯇꯥꯏꯕꯪ ꯃꯤꯅ ꯎꯈꯤꯗꯨꯅ ꯑꯃꯨꯛ ꯍꯟꯅ ꯀꯔꯤꯅꯣ ꯍꯥꯏꯅꯕ ꯇꯥꯔꯦ ꯍꯥꯏꯗꯨꯅ ꯃꯍꯥꯛꯁꯦ ꯎꯆꯦꯛꯅ ꯄꯥꯏꯔꯤꯕꯁꯤꯡꯗꯒꯤ ꯍꯦꯟꯅ ꯌꯥꯝꯅ ꯋꯥꯡꯅ ꯃꯊꯛꯇ ꯄꯥꯏꯈꯠꯄꯅꯤ ꯑꯗꯨꯒ ꯑꯃꯥꯏꯕ ꯂꯕꯩꯒꯤ ꯂꯩꯀꯥꯏ ꯑꯁꯤꯒꯤ ꯑꯣꯏꯔꯤꯕ ꯃꯑꯣꯡ ꯃꯇꯧ ꯑꯁꯤ ꯃꯍꯥꯛꯅ ꯉꯥꯏꯍꯥꯛꯇꯪꯗꯤ ꯀꯣꯏꯄꯥꯏ ꯄꯥꯏꯗꯨꯅ ꯌꯦꯡꯉꯝꯃꯤ ꯑꯗꯨꯕꯨ ꯃꯍꯥꯛꯅ ꯈꯨꯟꯖꯥꯁꯤꯡ ꯑꯁꯤꯒꯤ ꯑꯋꯥꯕ ꯅꯨꯃꯤꯗꯥꯡꯒꯤ ꯃꯇꯝꯗ ꯅꯪꯒꯗꯕ ꯀꯌꯥ ꯑꯁꯤ ꯉꯥꯛꯊꯣꯛꯄꯗꯤ ꯄꯥꯝꯃꯤ ꯂꯝ ꯈꯨꯅꯨ ꯑꯗꯨ ꯂꯩꯔꯝꯕ ꯇꯥꯔꯕꯗꯤ ꯃꯈꯣꯏ ꯑꯅꯤ ꯅꯥꯛ ꯄꯥꯟꯅꯗꯨꯅ ꯈꯨꯗꯤꯡꯃꯛꯁꯤꯡ ꯑꯁꯤ ꯉꯥꯛꯊꯣꯛꯀꯦ ꯍꯥꯏꯗꯨꯅ ꯃꯥꯅ ꯈꯜꯂꯨꯕꯅꯤ ꯂꯝ ꯈꯨꯅꯨ ꯑꯗꯨꯅ ꯑꯁꯤꯕꯒꯤ ꯃꯑꯣꯡ ꯑꯃꯗ ꯂꯩꯈꯤꯕꯁꯤꯗ ꯅꯅꯥꯎ ꯃꯤꯠꯂꯪ ꯑꯁꯤ ꯊꯋꯥꯏ ꯌꯥꯝꯅ ꯆꯥꯈꯤꯕꯅꯤ ꯅꯤꯡꯍꯟꯅꯈꯤꯕꯅꯤ ꯌꯨꯝꯂꯣꯝꯗꯁꯨ ꯅꯅꯥꯎ ꯁꯨꯃꯤꯂꯥꯒꯤ ꯃꯇꯦꯡ ꯄꯥꯡꯗꯕ ꯌꯥꯔꯣꯏ ꯃꯥꯕꯨ ꯁꯦꯟꯅꯗꯕ ꯌꯥꯔꯣꯏ ꯅꯟꯗꯨꯕꯨꯁꯨ ꯁꯦꯟꯅꯗꯕ ꯌꯥꯔꯣꯏ ꯑꯃꯥꯏꯕ ꯂꯕꯩꯅ ꯃꯥꯏꯀꯩ ꯑꯅꯤꯃꯛꯇ ꯁꯣꯏꯗꯅꯃꯛꯀꯤ ꯂꯥꯟꯗꯥꯔꯛꯀꯅꯤ ꯍꯥꯏꯕꯁꯦ ꯃꯤꯂꯪꯅ ꯈꯪꯉꯤ ꯃꯍꯥꯛꯁꯦ ꯉꯥꯏꯍꯥꯛꯇꯪ ꯀꯣꯏꯄꯥꯏ ꯄꯥꯏꯗꯨꯅ ꯌꯦꯡꯂꯕ ꯇꯨꯡꯗ ꯃꯍꯥꯛꯀꯤ ꯊꯋꯥꯏ ꯌꯥꯝꯅ ꯆꯥꯛꯄꯗꯒꯤ ꯃꯃꯤꯠꯇ ꯃꯄꯤ ꯐꯥꯎꯕ ꯂꯪꯕꯅꯤ ꯑꯁꯨꯝꯅ ꯅꯅꯥꯎ ꯃꯤꯠꯂꯪ ꯍꯧꯖꯤꯛꯇꯤ ꯂꯥꯏꯔꯤꯛ ꯑꯁꯤ ꯃꯈꯣꯡ ꯆꯞꯇꯨꯅ ꯑꯃꯨꯛ ꯍꯟꯅ ꯅꯅꯥꯎ ꯁꯨꯃꯤꯂꯥꯒꯤ ꯃꯌꯨꯝ ꯃꯥꯏꯀꯩ ꯇꯝꯅ ꯄꯥꯏꯗꯨꯅ ꯂꯥꯛꯈꯤꯔꯝꯃꯤ ꯇꯥꯂꯛ ꯇꯥꯟꯖꯥ ꯑꯃ ꯌꯦꯡꯗꯨꯅ ꯅꯅꯥꯎ ꯃꯤꯠꯂꯪꯅ ꯂꯥꯏꯔꯤꯛ ꯑꯗꯣ ꯃꯈꯣꯏꯒꯤ ꯃꯅꯤꯡ ꯊꯣꯡꯂꯣꯝꯗꯒꯤ ꯂꯣꯟꯅ ꯄꯥꯏꯁꯤꯜꯂꯛꯇꯨꯅ ꯅꯅꯥꯎ ꯁꯨꯃꯤꯂꯥꯒꯤ ꯂꯥꯏꯔꯤꯛ ꯃꯄꯨꯡ ꯀꯥ ꯑꯣꯏꯔꯤꯕꯁꯤꯗ ꯂꯥꯏꯔꯤꯛ ꯑꯗꯣ ꯊꯝꯕꯤꯔꯝꯃꯤ ꯑꯗꯨꯒ ꯇꯥꯟꯖꯥ ꯑꯃ ꯌꯦꯡꯗꯨꯅ ꯅꯅꯥꯎ ꯃꯤꯠꯂꯪ ꯑꯁꯤ ꯇꯞꯅ ꯊꯣꯔꯛꯏ ꯅꯅꯥꯎ ꯁꯨꯃꯤꯂꯥꯁꯨ ꯂꯝ ꯈꯨꯅꯨ ꯑꯗꯨ ꯂꯩꯇꯕꯒꯤ ꯋꯥꯈꯜ ꯌꯥꯝꯅ ꯅꯨꯡꯉꯥꯏꯔꯝꯗꯕꯅꯤ ꯑꯗꯨꯕꯨ ꯌꯦꯅꯈꯥꯔꯣꯝꯗ ꯅꯅꯥꯎ ꯁꯨꯃꯤꯂꯥꯅ ꯇꯞꯅ ꯊꯣꯔꯛꯄ ꯃꯇꯝ ꯑꯁꯤꯗ ꯅꯅꯥꯎ ꯃꯤꯠꯂꯪꯒ ꯃꯥꯒ ꯊꯦꯡꯅꯔꯦ ꯃꯤꯠꯂꯪ ꯎꯕꯗ ꯅꯅꯥꯎ ꯁꯨꯃꯤꯂꯥ ꯑꯁꯤ ꯍꯔꯥꯎꯕꯅ ꯈꯝ ꯊꯦꯡꯂꯦ ꯃꯅꯥꯛ ꯆꯪꯁꯤꯜꯂꯤ ꯃꯕꯣꯛ ꯑꯗꯨ ꯂꯩꯕ꯭ꯔꯥ ꯃꯕꯣꯛꯅ ꯎꯕ꯭ꯔꯥ ꯍꯥꯏꯗꯅꯁꯨ ꯅꯅꯥꯎ ꯁꯨꯃꯤꯂꯥꯅ ꯀꯤꯔꯨ ꯌꯦꯡꯂꯔꯦ ꯁꯨꯃꯤꯂꯥꯅ ꯍꯥꯏꯔꯔꯤ ꯀꯗꯥꯏ ꯆꯠꯂꯨꯕꯅꯣ ꯑꯩ ꯉꯁꯥꯏ ꯃꯈꯩ ꯅꯈꯣꯏ ꯊꯤꯔꯤꯕꯅꯤ ꯂꯝ ꯈꯨꯅꯨꯗꯤ ꯀꯗꯥꯏ ꯍꯥꯏꯗꯨꯅ ꯃꯥꯅ ꯍꯪꯉꯤ ꯃꯤꯂꯪ ꯀꯔꯤ ꯄꯥꯎꯈꯨꯝ ꯄꯤꯒꯅꯤ ꯄꯥꯎꯈꯨꯝ ꯄꯤꯕ ꯀꯔꯤꯃꯠꯇ ꯉꯝꯗꯦ ꯃꯉꯥ ꯑꯁꯤ ꯅꯣꯝꯗꯨꯅ ꯃꯥ ꯈꯪꯗꯦ ꯍꯥꯏꯗꯨꯅ ꯏꯪꯒꯤꯠ ꯇꯧꯔꯔꯤ ꯅꯅꯥꯎ ꯁꯨꯃꯤꯂꯥꯅ ꯅꯪ ꯐꯠꯇꯦ ꯂꯝ ꯈꯨꯅꯨꯗꯣ ꯅꯪꯒ ꯁꯨꯝ ꯆꯠꯃꯤꯟꯅꯕꯅꯤ ꯅꯪꯗꯤ ꯂꯣꯏꯅ ꯈꯪꯕꯅꯤ ꯅꯪꯗꯤ ꯂꯥꯏꯅꯤ ꯍꯥꯏꯌꯨ ꯂꯝ ꯈꯨꯅꯨꯗꯨ ꯀꯗꯥꯏ ꯂꯩꯕꯅꯣ ꯂꯝ ꯈꯨꯅꯨ ꯀꯗꯥꯏ ꯂꯩꯕꯅꯣ ꯍꯥꯏꯗꯨꯅ ꯅꯅꯥꯎ ꯁꯨꯃꯤꯂꯥꯅ ꯀꯌꯥꯔꯛ ꯍꯟꯅ ꯍꯪꯕꯅꯤ ꯑꯗꯨꯕꯨ ꯃꯤꯂꯪꯅ ꯄꯥꯎꯈꯨꯝ ꯄꯤꯕ ꯉꯝꯗ꯭ꯔꯦ ꯂꯝ ꯈꯨꯅꯨꯗꯨꯒꯤ ꯂꯩꯐꯝ ꯑꯗꯣ ꯃꯥꯅ ꯇꯥꯛꯄ ꯉꯝꯗ꯭ꯔꯕꯅꯤ ꯑꯉꯥꯡ ꯑꯣꯏꯕꯒꯤ ꯍꯧꯅꯕꯤ ꯂꯝ ꯈꯨꯅꯨꯗꯨ ꯄꯨꯔꯛꯑꯣ ꯂꯝ ꯈꯨꯅꯨꯗꯣ ꯅꯪꯒ ꯄꯨꯟꯅ ꯂꯥꯛꯃꯤꯟꯅꯧ ꯄꯨꯔꯛꯇꯕ ꯇꯥꯔꯕꯗꯤ ꯑꯩꯒ ꯅꯪꯒ ꯀꯧꯅꯔꯣꯏ ꯑꯩꯒ ꯅꯪꯒ ꯇꯤꯟꯅꯔꯣꯏ ꯍꯥꯏꯗꯨꯅ ꯑꯉꯥꯡ ꯑꯗꯨꯅ ꯀꯦꯖꯗꯨꯅ ꯋꯥ ꯀꯌꯥ ꯑꯃ ꯍꯥꯏꯔꯝꯂꯒ ꯃꯍꯥꯛꯁꯦ ꯁꯥꯎꯗꯨꯅ ꯆꯪꯈꯤꯔꯝꯃꯤ ꯑꯉꯥꯡ ꯑꯗꯨ ꯀꯔꯝꯅ ꯊꯦꯝꯒꯅꯤ ꯅꯅꯥꯎ ꯃꯤꯠꯂꯪ ꯌꯥꯝꯅ ꯅꯨꯡꯉꯥꯏꯔꯝꯗꯦ ꯑꯃꯨꯛ ꯍꯟꯅ ꯋꯥꯄꯜ ꯑꯗꯨꯒꯤ ꯃꯅꯥꯛ ꯇꯝꯅ ꯃꯤꯂꯪ ꯑꯁꯤ ꯄꯥꯏꯈꯠꯂꯝꯃꯤ ꯃꯊꯛꯀ ꯄꯥꯏꯈꯠꯇꯨꯅ ꯋꯥꯄꯜ ꯑꯁꯤꯒꯤ ꯃꯊꯛꯇ ꯁꯥꯔꯤꯕ ꯃꯀꯣꯟ ꯑꯁꯤꯗ ꯅꯅꯥꯎ ꯃꯤꯂꯪꯅ ꯌꯦꯡꯕ ꯃꯇꯝ ꯑꯁꯤꯗ ꯂꯝ ꯈꯨꯅꯨ ꯑꯁꯤ ꯑꯗꯨꯃꯛ ꯃꯃꯤꯠ ꯑꯁꯤ ꯎꯏꯁꯤꯟꯗꯨꯅ ꯑꯁꯤꯕꯒꯤ ꯃꯑꯣꯡ ꯃꯇꯧ ꯑꯃꯗ ꯇꯥꯔꯒ ꯂꯩꯔꯤ ꯅꯨꯡꯁꯤꯠꯁꯨ ꯂꯤꯔꯤ ꯁꯤꯠꯂꯤ ꯅꯨꯡꯁꯤꯠꯅ ꯑꯃꯨꯛ ꯍꯨꯝꯕ ꯃꯇꯝ ꯑꯁꯤꯗ ꯃꯥꯒꯤ ꯃꯇꯨꯁꯤꯡ ꯑꯁꯤ ꯅꯥꯀꯜ ꯑꯃꯗ ꯅꯥꯀꯜ ꯑꯃꯗ ꯍꯥꯏ ꯇꯧꯔꯤ ꯃꯤꯂꯪ ꯃꯥꯒꯤ ꯃꯇꯧ ꯑꯁꯤ ꯎꯕꯗ ꯌꯥꯝꯅ ꯅꯨꯡꯉꯥꯏꯇ꯭ꯔꯦ ꯃꯥꯅ ꯍꯥꯏꯔꯔꯤ ꯅꯍꯥꯛ ꯑꯃꯨꯛꯇꯗꯤ ꯍꯤꯡꯒꯠꯂꯣ ꯑꯩꯅ ꯃꯍꯩ ꯐꯅꯌꯥꯝꯅ ꯄꯤꯔꯕꯅꯤ ꯑꯗꯨꯕꯨ ꯀꯔꯤꯒꯤꯅꯣ ꯅꯪꯅ ꯃꯤꯠ ꯄꯥꯡꯗꯕꯗꯨꯕꯨ ꯁꯦ ꯑꯃꯨꯛꯇ ꯍꯤꯡꯒꯠꯂꯛꯑꯣ ꯇꯧꯒꯗꯕ ꯊꯕꯛ ꯑꯁꯤ ꯌꯥꯝꯅ ꯂꯩꯔꯤ ꯅꯪ ꯑꯃꯨꯛꯇꯗꯤ ꯃꯤꯠ ꯄꯥꯡꯉꯨ ꯍꯥꯏꯗꯨꯅ ꯃꯤꯂꯪꯅ ꯀꯌꯥꯔꯛ ꯍꯟꯅ ꯍꯥꯏꯔꯔꯤ ꯅꯪꯅ ꯃꯤꯠ ꯄꯥꯡꯗꯕ ꯇꯥꯔꯕꯗꯤ ꯊꯕꯛ ꯈꯨꯗꯤꯡꯃꯛꯁꯤꯡ ꯑꯁꯤ ꯂꯣꯏꯅ ꯁꯣꯏꯔꯒꯅꯤ ꯑꯩꯒꯤ ꯃꯇꯝꯁꯨ ꯂꯣꯏꯔꯒꯗꯕꯅꯤ ꯅꯍꯥꯛ ꯑꯃꯨꯛꯇꯗꯤ ꯍꯤꯡꯒꯠꯂꯛꯑꯣ ꯍꯥꯏꯗꯨꯅ ꯃꯤꯂꯪꯅ ꯌꯥꯝꯅ ꯀꯟꯅ ꯍꯥꯏꯖꯩ ꯑꯗꯨꯕꯨ ꯎꯆꯤ ꯑꯁꯤꯗꯤ ꯃꯃꯤꯠ ꯑꯁꯤ ꯎꯏꯁꯤꯟꯗꯨꯅ ꯑꯗꯨꯃꯛ ꯇꯨꯝꯂꯒ ꯂꯩꯍꯧꯔꯦ ꯃꯤꯂꯪ ꯀꯨꯝꯊꯔꯛꯈ꯭ꯔꯦ ꯃꯥꯒꯤ ꯃꯇꯧ ꯑꯗꯨ ꯌꯦꯡꯕ ꯉꯝꯗꯕꯗꯒꯤ ꯀꯨꯝꯊꯔꯛꯄꯅꯤ ꯑꯗꯨꯒ ꯄꯨꯈ꯭ꯔꯤ ꯃꯄꯥꯜ ꯑꯁꯤꯗ ꯐꯝꯗꯨꯅ ꯋꯥꯈꯜ ꯑꯁꯤ ꯖꯥꯠ ꯈꯟꯈꯤ ꯅꯨꯃꯤꯠꯁꯤꯒꯤ ꯅꯨꯃꯤꯗꯥꯡꯒꯤ ꯃꯇꯝ ꯑꯣꯏꯔꯛꯂꯦ ꯅꯨꯃꯤꯗꯥꯡꯒꯤ ꯃꯇꯝ ꯑꯣꯏꯔꯛꯄꯗꯁꯨ ꯅꯅꯥꯎ ꯁꯨꯃꯤꯂꯥꯅ ꯂꯝ ꯈꯨꯅꯨꯗꯨ ꯍꯜꯂꯛꯄ꯭ꯔꯥ ꯍꯥꯏꯗꯨꯅ ꯀꯣꯏꯊꯤ ꯊꯤꯔꯔꯤ ꯃꯕꯣꯛ ꯑꯗꯨꯅꯁꯨ ꯄꯥꯏꯔꯛꯇ꯭ꯔꯕꯗ ꯃꯍꯥꯛꯇꯤ ꯑꯃꯨꯛ ꯍꯟꯅ ꯁꯥꯟꯅ ꯄꯥꯏꯔꯝꯂꯒꯅꯤ ꯂꯥꯛꯑꯔꯣꯏꯅꯤ ꯍꯥꯏꯗꯨꯅ ꯃꯁꯨ ꯅꯨꯄꯤꯗ ꯍꯥꯏꯔꯔꯤ ꯑꯗꯨꯕꯨ ꯁꯨꯃꯤꯂꯥꯅ ꯁꯨꯡꯌꯥ ꯌꯥꯗꯦ ꯂꯝ ꯈꯨꯅꯨ ꯑꯗꯨ ꯂꯥꯛꯀꯅꯤ ꯍꯥꯏꯗꯨꯅ ꯃꯥꯅ ꯉꯥꯏꯖꯕꯅꯤ ꯂꯝ ꯈꯨꯅꯨꯗ ꯅꯠꯇꯦ ꯅꯅꯥꯎ ꯃꯤꯠꯂꯪꯁꯨ ꯃꯥꯒꯤ ꯃꯅꯥꯛꯇ ꯂꯥꯛꯇ꯭ꯔꯕꯅꯤ
Milang ado mana nganglu chairubadagi manakta laktribara hadunasu nanaw Shumila se wakhal yamanu ngaramde. Numidang waramgi yumgi lai kurumba loiraba tungda nanaw Shumila se tafum lakpum karimata khangde. Mabo aduna saksangna chak thongge masida larik orairu law hadunati korami. Adabu magi kada larik lobu sangi laten thongmaidu pusilaga changmani. Matam masida larik khau thamliba table dugi manak maktada larik ahum mama tongani helaga leidibse man urami. Masi ubadagi larik nine kanagino sibu asi hana su leite haduna makse haipatung yengi. Mamangda mani yengkiwa larik singa dugadi hairapti manabugum tawi. Masina karambano haduna mani yengi. Larik ase mamaigi makum sing sisu chap manabugum na tawri khara khara di loina segaire manchumalle. Sibu kari none haduna laten thamai mangala sida hairaptung hangdoktuna mahangna banan tawduna khara parame. Mana paribse warol arubasu yamna yawi paribani haduna paribatani. Mana madugi atra khangmasu ningthina amatusi yawbanate. Aruba thainigi ariba lontei kaya amsu yawribani. Ngaktang phanamna paramnaba tungda asidi khangdida mathangi mug yengi haduna mathangi somug yengi khara makhaidi tangkai phaniksi changse mana parame. Larik ahum ase khara punna hangdoktuna matek mana paning masingado paadi parubani. Adubu wihaude mana sumna padaga leningai mama ado saksanglomdagi ibungo kaidore haduna yamna kana chentorakpani. Naw Shumiladi tahaudabani. Mabokna phingna lawdu chenthokibut ubada nanaw Shumila su sab lepkhre bobok kaidore haduna maksu chentorai. Chenthoraka matamadi Mangol kasik manung sida mapa oiriba Nando ase hekta masa pa mahumang kangladuna kangkhan manung sida masa se phatat haidanaraga yanabagi mong mataw amada yamna wan khanglarami. Mama chensilaktuna macha Nando do koli aduga ibungo nang kadore haduna laikannari. Macha nopi nanaw Shumila su Nando gi mataw du yengmada kisu kidi kapsu kapli. Thongim na pala du yengni. Pabung haduna masu kauri kadore haduna hangi. Adubu Nando se yadre. Thongnawramda magi masase kanna singmadona yamna kanna torokle. Phana kanna phaduna phathanaba themnaba honai adubu ngamdre. Nando gi masinna su tattana solari ine ai kijai ai pobigano ai kijai ine haduna mana tattana solari. Tasengwadi adai karimata nate. Hanak tharaklibasidi yamna sathiba mong matawmani. Maigai animakta amaiba labai asina magi susanglaga chang siraga si lanthengnarage habigi mongum na torakpani. Nakallamadana tamthirba saroi kaya ama makhoigi lekai asimaktada mana thakrabani. Ngasigi numit asida jalam melam sarage neirage habigi mongum na mana toribani. Aduga nakallamadana Nandogi yumna lalibasina Nandogi hek mani aduni laikhidrabi Nandogi mani adugi saruk sayang kaya ama amaiba labai na pairari. Asidi tasingna magi yumasida landarage habigi matagu mana toribani. Nandogi yumda matik mayai kalaba mahi ase lay haba mana khangbadagi ngasidi nangna ngamda ngakthokcho aina ngamdaga mi amadi sojamakki hatkini habigi matagum amaiba labina toroklibani. Matam ase nanaw milangdi Nandogi yumda leite. Mari kadaida lay haba matam asida khunja mayam ado awaba taramatare amaiba labaiga lekai aduda layribu khunja singado kari khudong thiba tabanu yengi hadan makse pairaga chakhiba yengkiba matangni. Milangna khunja singadugi yumda kari khudong thiba tabanu haduna mana mathakta koi pai paduna yelingai matam sida ikuidana hek mamsilak matamdagi larakon chang sida sarosing idin khrabani makhosing lakhrabani. Milangna ubadagi makhosing ado taibong mi atai singda khudong thiba tadana ba khunja sing sida aki khang leitana ba ngaktholagi haduna man masida leiribani. Larakon changda paisilak pasing yumjada yanakha lukhada lakpasing bilangi mahaigi matengna ngakthokpa horei. Makhosing ado bilangi mahaigi matengna amamdang oina manghan horok matangni. Adubu mana somda labaigi lekai sida leiriba khunja sing ase awaba tadana ba kanna honaringai mateng palingai matam masidadi asomadi Nandodi awaba habado oirare. Thongnawramda mabu singnana pubase ngamlaktabadagi hanamukti magi mangol kagi thungi lomdagi sangkhilakre. Aduga mina phai yali habadu ngai mama aduna yana macha Nando se hekta singlak puthokpani. Mama asina kaptuna hekta konmani imagi bungo karino torisibu haduna hekta yanba phana honabani. Adubu ngamde
Majanupi piklibi Nanau Shumilana Suyam Nakana Yale. Babung Hadani Yale. Adabu Yale have the Mungai. Mani Tawai Aduna, Tashina Machine Divani. Mangolum Sorosori Hekaching to re. Angau Ojerabasu, Ine Haduna, Masase wana Kanakana Laudando se, Yam wana Kangerami. Nanau Shumilana, Kanakana Laurakpa, Kablakpa, Aigi Babung can view, Aigi Babung can view, Hadana Mana Lau Kapase. Ashom Nakanda, Labna, Lavagilaka to the Lantinabana Naun Milangi Masada, Itilado Porame. Itilado How the Gimhagdi, Nanau Shumilagi Mating Panda with the Makta, Mabukan with the Makta, Lay Banana Milangi. Itilado Horapodagi, Hojikti, Karino, Nakalamatu, Oavataraba, Atudi, Akaritogani had an Aubilangasi, Wakalisimon Kalaka Hojik, Nausmulag Marak the Machat of Yarroy, Mating Pang the Yarroy. Adabu, the Nausmulag Marak the Lactuna Mating Palu Matam Sidana. Ashomdana, Lavagileka the lady Kunjasing a say, Awavataga de Ribra. Hojik, Kunjasing a Sida, Ashopan Karimata Taudri, Makoy the Akito of Howdri. How to with Madam D, Nanau Milangna, Janakato Kudimusing say, not to Ibani. Milangna, Ashom Nakan Hexakivataragati, Ashomi Kunjasing a Sina, Karikam Dogodori. Hayeng, what do you say? Yamanunga Taksu Oregani Aduk, what do you say? Logat of Suyamdre. Mayam Oribada, Dan Kuman Amukan Kurumjari.